ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯅ ꯉꯁꯤꯁꯨ ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤꯁꯨ ꯁꯕꯁꯀ꯭ꯔꯥꯏꯕꯔꯁꯤꯡꯅ ꯍꯥꯞꯄꯤꯔꯛꯄ ꯔꯤꯌꯦꯜ ꯍꯣꯔꯔ ꯁ꯭ꯇꯣꯔꯤ ꯑꯃꯃꯨꯛ ꯃꯌꯥꯝꯗ ꯈꯨꯗꯣꯜ ꯇꯝꯖꯅꯕ ꯄꯨꯖꯔꯛꯂꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯆꯤꯡꯒꯤ ꯂꯧꯇꯥꯡꯁꯪ꯫ ꯑꯩꯒꯤ ꯃꯤꯡ ꯕꯤꯖꯣꯏ ꯀꯧꯏ, ꯑꯗꯨꯒ ꯑꯩꯅ ꯂꯩꯔꯤꯕ ꯃꯐꯝ ꯑꯁꯤꯁꯨ ꯆꯤꯡꯒ ꯌꯥꯝꯅ ꯅꯛꯅꯅ ꯇꯥꯕ ꯆꯤꯡꯌꯥ ꯃꯅꯥꯛꯇ ꯇꯥꯕ ꯈꯨꯜ ꯑꯃꯒꯤ ꯃꯅꯥꯛꯇ ꯂꯩꯖꯕꯅꯤ꯫ ꯇꯧꯕꯇꯕꯨ ꯑꯩꯈꯣꯏꯒꯤ ꯈꯨꯟꯁꯤ ꯌꯥꯝꯅ ꯄꯤꯛꯄ ꯈꯨꯟꯗꯤ ꯅꯠꯇꯦ꯫ ꯃꯇꯧ ꯑꯁꯨꯝꯅ ꯆꯤꯡꯌꯥ ꯃꯅꯥꯛꯇ ꯂꯩꯔꯕꯅꯤꯅ ꯆꯤꯡꯗ ꯑꯩꯈꯣꯏꯁꯤ ꯏꯟꯁꯥꯡ ꯅꯥꯄꯤ ꯊꯥꯕ, ꯀꯤꯍꯣꯝ ꯊꯥꯕ, ꯃꯇꯝ ꯃꯇꯝꯒꯤ ꯏꯟꯁꯥꯡ ꯅꯥꯄꯤ ꯊꯥꯗꯨꯅ ꯃꯐꯝ ꯑꯗꯨꯗ ꯂꯝ ꯀꯣꯏꯗꯨꯅ ꯂꯩꯔꯝꯃꯤ꯫ ꯃꯔꯛ ꯃꯔꯛꯇ ꯑꯇꯣꯞꯄ ꯂꯝꯁꯤꯡꯗꯒꯤ ꯃꯐꯝ ꯑꯁꯤꯗ ꯀꯤꯍꯣꯝ ꯆꯥꯕ ꯑꯣꯏꯅ ꯂꯝ ꯀꯣꯏꯕꯁꯨ ꯃꯤ ꯌꯥꯝꯅ ꯂꯥꯛꯅꯔꯝꯃꯤ꯫ ꯃꯐꯝ ꯑꯁꯤ ꯃꯤꯅꯗꯤ ꯌꯥꯝꯅ ꯐꯖꯩ ꯍꯥꯏꯅꯩ꯫ ꯑꯗꯨꯕꯨ ꯑꯩꯈꯣꯏꯗꯤ ꯅꯨꯡꯇꯤꯒꯤ ꯎꯗꯨꯅꯇ ꯂꯩꯔꯕꯅꯤꯅ ꯋꯥꯈꯜꯗ ꯃꯐꯝꯁꯤꯒꯤ ꯐꯖꯕꯁꯦ ꯀꯌꯥ ꯈꯟꯖꯜꯂꯨꯗ꯭ꯔꯦ꯫ ꯍꯧꯖꯤꯛꯀꯤ ꯑꯩꯈꯣꯏꯅ ꯏꯪꯈꯣꯜ ꯀꯣꯏꯔꯝꯕ ꯃꯐꯝꯁꯦ ꯀꯨꯀꯤꯅ ꯍꯧꯖꯤꯛꯇꯤ ꯂꯧꯁꯤꯟꯈ꯭ꯔꯦ꯫ ꯑꯗꯨꯅ ꯑꯩꯈꯣꯏꯁꯨ ꯆꯤꯡꯗ ꯀꯥꯔꯒ ꯏꯟꯁꯥꯡ ꯅꯥꯄꯤ ꯀꯣꯏꯕ ꯆꯠꯄ ꯉꯝꯗ꯭ꯔꯦ꯫ ꯃꯌꯥꯝꯗ ꯑꯩꯅ ꯇꯥꯍꯟꯖꯒꯗꯕ ꯋꯥꯔꯤꯁꯤꯁꯨ ꯉꯁꯤꯗꯒꯤ ꯆꯍꯤ 3ꯃꯨꯛꯀꯤ ꯃꯃꯥꯡꯒꯤ ꯋꯥꯔꯤꯅꯤ꯫ ꯈꯜꯂꯨꯕꯗ ꯅꯨꯡꯁꯤ ꯃꯇꯝ ꯑꯗꯨꯁꯨ꯫ ꯃꯇꯧ ꯑꯁꯨꯝꯅ ꯅꯣꯡꯃꯗꯤ ꯕꯕꯥꯒ ꯑꯩꯒ ꯑꯩꯈꯣꯏꯅ ꯆꯤꯡꯗ ꯀꯣꯏꯖꯔꯤꯕ ꯏꯪꯈꯣꯜ ꯑꯗꯨꯗꯒꯤ ꯀꯤꯍꯣꯝ ꯈꯔ ꯍꯦꯛꯎꯁꯤ, ꯑꯗꯨꯒ ꯕꯖꯥꯔꯗ ꯊꯥꯅꯕ ꯇꯧꯁꯤ ꯍꯥꯏꯅꯔꯝꯃꯤ꯫ ꯅꯨꯃꯤꯠꯇꯨ ꯆꯥꯛ ꯇꯣꯛꯑꯕ ꯃꯇꯨꯡ ꯕꯕꯥꯒ ꯑꯩꯒ ꯆꯤꯡꯗ ꯀꯥꯔꯛꯇꯨꯅ ꯀꯤꯍꯣꯝ ꯍꯦꯛꯄ ꯂꯥꯛꯑꯝꯃꯤ꯫ ꯑꯩꯈꯣꯏꯅ ꯊꯥꯔꯤꯕ ꯀꯤꯍꯣꯝ ꯃꯐꯝꯗꯨ ꯍꯦꯛ ꯌꯧꯕꯒ ꯑꯩꯈꯣꯏ ꯈꯨꯜ ꯑꯗꯨꯗ ꯇ꯭ꯔꯥꯏꯕꯦꯜ ꯅꯨꯄꯤ ꯂꯧꯕ ꯏꯌꯥꯝꯕ ꯑꯃ ꯂꯩ꯫ ꯍꯧꯖꯤꯛꯀꯤ ꯏꯌꯥꯝꯕꯁꯤ ꯕꯕꯥꯒ ꯑꯩꯒꯤꯒ ꯅꯥꯛꯇ ꯆꯪꯉꯛꯇꯨꯅ ꯃꯥꯅ ꯑꯁꯨꯝꯅ ꯍꯥꯏꯔꯛꯈꯤ, "ꯅꯅꯥꯎ ꯑꯩꯒꯤ ꯅꯨꯄꯤꯗꯨ ꯎꯕ꯭ꯔꯥ?" ꯍꯪꯉꯛꯏ꯫ ꯃꯥꯅ ꯑꯗꯨꯝꯅ ꯍꯪꯉꯛꯄꯒꯤ ꯃꯔꯝꯗꯤ ꯍꯧꯖꯤꯛꯀꯤ ꯏꯌꯥꯝꯕꯁꯤꯒꯤ ꯅꯨꯄꯤ ꯑꯩꯈꯣꯏꯅꯗꯤ ꯑꯗꯨꯝ ꯏꯇꯩꯃ ꯍꯥꯏꯅ ꯀꯧꯔꯦ, ꯑꯟꯇꯤ ꯍꯥꯏꯔꯒꯁꯨ ꯈꯪꯅꯩ꯫ ꯏꯌꯥꯝꯕꯒꯤ ꯂꯣꯏꯅꯕꯤ ꯇ꯭ꯔꯥꯏꯕꯦꯜ ꯅꯨꯄꯤ ꯏꯇꯩꯃꯁꯤ ꯃꯌꯥꯝꯒ ꯋꯥꯈꯜ ꯈꯔ ꯃꯥꯟꯅꯗꯦ꯫ ꯃꯈꯣꯏꯁꯨ ꯑꯩꯈꯣꯏ ꯃꯩꯇꯩꯒꯤ ꯂꯥꯏ ꯇꯣꯡꯉꯤ ꯀꯥꯏꯅ ꯍꯥꯏꯅꯩ꯫ ꯃꯁꯤ ꯆꯨꯝꯕ꯭ꯔꯥ ꯂꯥꯟꯕ꯭ꯔꯥꯗꯤ ꯈꯪꯗꯦ꯫ ꯑꯗꯨꯅ ꯏꯇꯩꯃꯁꯤ ꯑꯃꯨꯛꯃꯨꯛ ꯌꯨꯝꯗꯒꯤ ꯁ꯭ꯋꯥꯏ ꯁ꯭ꯋꯥꯏ ꯃꯥꯡꯒꯜꯂꯤ꯫ ꯃꯥꯒꯤ ꯅꯨꯄꯥꯁꯤꯅꯁꯨ ꯊꯤꯕ ꯆꯠꯄ ꯇꯟꯕ ꯅꯨꯃꯤꯠꯇꯒꯗꯤ ꯅꯣꯡꯃ ꯅꯨꯃꯤꯠ ꯆꯨꯞꯄ ꯑꯃ ꯌꯨꯝꯗ ꯍꯟꯖꯜꯂꯛꯇ꯭ꯔꯒꯁꯨ ꯊꯤꯗꯕ ꯅꯨꯃꯤꯠꯀꯁꯨ ꯑꯗꯨꯝ ꯌꯥꯎꯏ꯫ ꯅꯣꯡꯉꯥꯜꯂꯒ ꯃꯁꯥ ꯃꯇꯣꯝꯗ ꯃꯥꯒꯤ ꯅꯨꯄꯤꯗꯨꯁꯨ ꯍꯟꯖꯔꯛꯏ꯫ ꯃꯈꯣꯏꯒꯤ ꯆꯤꯡꯗ ꯀꯣꯏꯔꯤꯕ ꯏꯪꯈꯣꯜ ꯑꯗꯨꯒ ꯑꯩꯈꯣꯏꯒꯁꯨ ꯑꯗꯨꯝ ꯅꯛꯅꯔꯦ꯫ ꯃꯇꯝꯗꯨꯗ ꯃꯣꯏꯁꯨ ꯀꯤꯍꯣꯝ ꯊꯥꯏ, ꯑꯩꯈꯣꯏꯒꯤꯁꯨ ꯊꯥꯔꯝꯃꯤ꯫ ꯏꯌꯥꯝꯕꯒꯤ ꯃꯃꯤꯡꯁꯦ ꯑꯩ ꯑꯗꯨꯝ ꯄꯟꯖꯔꯒꯦ꯫ ꯃꯥꯒꯤ ꯃꯃꯤꯡꯁꯦ ꯊꯦꯅꯥꯎꯆꯥ ꯀꯧꯏ꯫ ꯃꯌꯥꯝꯅ ꯊꯦꯅꯥꯎ, ꯊꯦꯅꯥꯎ ꯍꯥꯏꯗꯨꯅ ꯑꯗꯨꯝ ꯈꯪꯅꯩ꯫ ꯑꯁꯨꯝꯅ ꯅꯨꯃꯤꯠꯇꯨ ꯏꯌꯥꯝꯕ ꯊꯦꯅꯥꯎꯅ ꯃꯥꯒꯤ ꯅꯨꯄꯤ ꯎꯕ꯭ꯔꯥ ꯍꯪꯉꯛꯄꯗꯨꯗ ꯑꯩꯁꯨ ꯊꯦꯡꯅꯗ꯭ꯔꯤꯕꯅꯤꯅ ꯎꯗꯦ ꯍꯥꯏꯗꯨꯅ ꯑꯗꯨꯝ ꯈꯨꯝꯃꯤ꯫ ꯕꯕꯥꯅꯁꯨ ꯏꯌꯥꯝꯕ ꯊꯦꯅꯥꯎꯗ ꯑꯁꯨꯝꯅ ꯍꯥꯏꯔꯝꯃꯤ, "ꯊꯦꯅꯥꯎ ꯑꯃꯨꯛ ꯃꯥꯡꯈ꯭ꯔꯕꯣ? ꯌꯥꯔꯦ, ꯀꯣꯏꯊꯤ ꯊꯤꯔꯨꯔꯅꯨ꯫ ꯅꯍꯥꯟꯈꯩꯁꯨ ꯃꯁꯥ ꯃꯇꯣꯝꯗ ꯑꯗꯨꯝ ꯍꯟꯖꯔꯛꯏꯗꯨꯅꯤ꯫ ꯏꯀꯥꯏꯗ꯭ꯔꯣ ꯅꯪꯕꯨ ꯅꯪꯒꯤ ꯅꯨꯄꯤ ꯀꯣꯏꯊꯤ ꯊꯤꯔꯒ ꯆꯠꯂꯤꯗꯨꯕꯨ?" ꯍꯥꯏꯗꯅ ꯕꯕꯥꯅ ꯐꯥꯒꯤ ꯑꯣꯏ ꯀꯩ ꯑꯣꯏ ꯍꯥꯏꯔꯝꯃꯤ꯫ ꯏꯌꯥꯝꯕ ꯊꯦꯅꯥꯎꯅ ꯑꯃꯨꯛ "ꯇꯥ ꯂꯥꯏꯕꯤ, ꯌꯥꯗ ꯇꯧꯔꯤꯅꯤ꯫ ꯅꯍꯥꯟꯁꯨ ꯁꯣꯔꯣꯛꯇ ꯆꯠꯂꯝꯗꯅ ꯃꯤꯒꯤ ꯒꯥꯔꯤꯅ ꯊꯦꯡꯉꯤ꯫ ꯑꯩ ꯂꯧ ꯂꯥꯛꯑꯣ ꯍꯥꯏꯗꯅ ꯄꯥꯎ ꯆꯦꯜꯂꯛꯄꯗꯒꯤ ꯑꯩꯅ ꯂꯧꯕ ꯆꯠꯂꯨꯕꯅꯤ꯫ ꯏꯆꯥꯅꯨꯄꯥ ꯏꯆꯥꯅꯨꯄꯤꯁꯤꯡꯗꯨꯁꯨ ꯀꯔꯤꯃꯠꯇ ꯀꯥꯟꯅꯗꯦ꯫ ꯌꯨꯝꯗ ꯆꯥꯔ ꯆꯥꯔꯒ ꯇꯨꯝ ꯇꯨꯝꯗꯨꯅ ꯂꯣꯏꯅ ꯂꯩ꯫ ꯑꯩꯁꯨ ꯊꯕꯛ ꯈꯔ ꯇꯧꯖꯍꯧꯒꯦ ꯈꯟꯖꯕꯅꯤ꯫ ꯃꯇꯝ ꯃꯥꯡꯉꯦꯗꯅ ꯑꯩꯁꯨ" ꯍꯥꯏꯔꯛꯈꯤ꯫ ꯕꯕꯥꯅ ꯑꯃꯨꯛ "ꯅꯪ ꯃꯗꯨ ꯑꯣꯏꯔꯒꯅ ꯁꯣꯔꯣꯛꯂꯣꯝꯗ ꯌꯦꯡꯉꯨꯁꯨ ꯌꯥꯗ꯭ꯔꯣ? ꯀꯔꯤꯒꯤꯅꯣ ꯅꯪꯅ ꯁꯤꯗ ꯑꯃꯨꯛ ꯀꯥꯔꯤꯗꯨꯅ? ꯅꯍꯥꯟꯈꯩꯗꯤ ꯅꯈꯣꯏ ꯂꯧꯇꯥꯡ ꯁꯪ ꯑꯁꯤꯗ ꯇꯨꯝꯃꯒ ꯂꯩꯕ ꯑꯗꯨꯝ ꯎꯏ꯫ ꯉꯁꯤꯗꯤ ꯎꯗꯦ, ꯀꯥꯟꯅꯔꯣꯏ ꯊꯦꯅꯥꯎ꯫ ꯁꯣꯔꯣꯛꯂꯣꯝꯗ ꯑꯣꯏꯅ ꯌꯦꯡꯉꯨꯆꯣ, ꯅꯆꯥꯅꯨꯄꯥꯗꯨꯁꯨ ꯑꯣꯛꯄꯤ ꯁꯥꯔꯦ꯫ ꯊꯕꯛ ꯏꯪꯈꯥꯡ ꯁꯨꯗ꯭ꯔꯒꯁꯨ ꯃꯃꯥꯗꯨ ꯐꯥꯎꯗꯤ ꯃꯥꯁꯨ ꯁꯦꯟꯅꯕ ꯌꯥꯏꯗꯅ" ꯍꯥꯏꯔꯝꯃꯤ꯫ ꯏꯌꯥꯝꯕ ꯊꯦꯅꯥꯎꯁꯨ ꯋꯥ ꯃꯈꯥ ꯇꯥꯔꯝꯗꯦ꯫ ꯇꯨꯃꯤꯟꯅ ꯃꯥꯒꯤ ꯊꯣꯛꯄ ꯃꯈꯥꯗ ꯀꯨꯝꯊꯈꯤ꯫ ꯑꯩꯅꯁꯨ ꯕꯕꯥꯗ, "ꯕꯕꯥ, ꯏꯌꯥꯝꯕ ꯊꯦꯅꯥꯎꯁꯤ ꯋꯥꯗꯤ ꯋꯥꯔ ꯄꯣꯠꯅꯤ ꯃꯥꯁꯨ꯫ ꯀꯗꯥꯏꯗꯒꯤꯅꯣ ꯃꯥꯅ ꯆꯤꯡꯃꯤ ꯅꯤꯉꯣꯜ ꯑꯃꯃꯨꯛ ꯂꯧꯁꯜꯂꯨꯏꯁꯤꯅ? ꯂꯧꯔꯒꯁꯨ ꯒ꯭ꯌꯥꯟ ꯈꯔ ꯇꯥꯕ ꯑꯃ ꯂꯧꯔꯝꯃꯒꯗꯤ ꯐꯩꯗꯅ" ꯍꯥꯏꯔꯝꯃꯤ꯫ ꯕꯕꯥꯅ ꯑꯃꯨꯛ "ꯀꯗꯥꯏꯗꯒꯤꯅꯣ, ꯑꯩꯈꯣꯏꯁꯨ ꯈꯪꯖ ꯂꯥꯛꯆꯄꯣꯠꯇꯦ꯫ ꯃꯈꯣꯏ ꯃꯁꯦꯟ ꯄꯥꯝꯅꯗꯅ ꯂꯧꯅꯖꯕ ꯑꯣꯏꯔꯤꯅꯤ꯫ ꯐꯔꯦꯁꯦ, ꯊꯦꯡꯈ꯭ꯔꯅꯤ, ꯏꯄꯥ ꯀꯩꯊꯦꯜꯗ ꯀꯤꯍꯣꯝꯁꯤꯡ ꯑꯁꯤ ꯑꯃꯨꯛ ꯄꯨꯔꯨꯗꯣꯏꯅꯤ꯫ ꯉꯥꯏꯍꯥꯛ ꯂꯩꯔꯒꯗꯤ ꯃꯝꯁꯤꯜꯂꯛꯑꯅꯤ꯫ ꯍꯩꯖꯤꯡ ꯐꯥꯕ ꯈꯜꯂꯒ ꯁꯠ ꯁꯠ ꯍꯦꯛꯍꯧꯁꯤ꯫ ꯑꯅꯧꯕꯗꯤ ꯍꯦꯛꯀꯅꯨ" ꯍꯥꯏꯔꯝꯃꯤ꯫ ꯑꯩꯅ ꯑꯃꯨꯛ "ꯕꯕꯥ, ꯅꯪ ꯊꯤꯜꯂꯨꯗ꯭ꯔꯕꯁꯨ ꯇꯥꯃꯣ ꯍꯔꯤꯗꯥꯁꯀꯤ ꯕꯦꯜ ꯑꯗꯨꯗ ꯍꯥꯞꯄꯒ ꯕꯖꯥꯔꯗ ꯃꯥ ꯀꯣꯛ ꯊꯤꯜꯍꯟꯕ ꯌꯥꯗ꯭ꯔꯣ?" ꯍꯥꯏꯔꯝꯃꯤ꯫ ꯕꯕꯥꯅ ꯑꯃꯨꯛ "ꯀꯗꯥꯏꯗꯒꯤ, ꯃꯗꯨ ꯌꯥꯕ ꯅꯠꯇꯦ꯫ ꯃꯔꯝ ꯍꯥꯏꯕꯕꯨ ꯃꯥꯅ ꯁꯦꯟꯗꯣꯡ ꯌꯥꯝꯅ ꯆꯥꯏ꯫ ꯑꯩꯉꯣꯟꯗꯒꯤꯁꯨ ꯑꯃꯨꯛ ꯂꯧ, ꯂꯂꯣꯟꯕꯤꯗꯒꯤꯁꯨ ꯑꯃꯨꯛ ꯂꯧ꯫ ꯀꯥꯟꯅꯗꯦ ꯏꯄꯥꯗ꯫ ꯑꯗꯨꯅ ꯏꯄꯥ ꯑꯣꯏꯅ ꯆꯠꯆꯔꯒ ꯁꯠ ꯂꯥꯎꯅ ꯊꯥꯗꯣꯛꯑꯝꯕꯅ ꯐꯩ꯫ ꯌꯥꯝꯅ ꯍꯦꯛꯀꯨꯝꯁꯤ, ꯂꯧꯕꯤꯅꯕ ꯂꯩꯇ꯭ꯔꯒꯗꯤ ꯃꯥꯡꯉꯤ꯫ ꯑꯩꯅ ꯍꯧꯖꯤꯛ ꯍꯥꯏꯈꯤꯕꯗꯣ ꯍꯩꯖꯤꯡ ꯐꯥꯕꯈꯛ ꯈꯜꯂ ꯈꯜꯂꯒ ꯍꯦꯛꯎ" ꯍꯥꯏꯔꯝꯃꯤ꯫ ꯄꯨꯡꯁꯨ ꯁꯨꯝ ꯊꯦꯡꯖꯤꯜꯂꯛ, ꯕꯕꯥꯒ ꯑꯩꯒꯅ ꯍꯦꯛꯏꯕ ꯀꯤꯍꯣꯝꯗꯨ ꯃꯗꯨ ꯈꯔ ꯍꯥꯟꯅ ꯕꯕꯥꯅ ꯃꯈꯥꯗ ꯄꯨꯊꯔꯒ ꯃꯥ ꯍꯥꯟꯅ ꯆꯠꯂꯝꯃꯒꯦ ꯍꯥꯏꯗꯅ ꯆꯠꯈꯤ꯫ ꯑꯩꯗꯤ ꯑꯃꯨꯛ ꯏꯇꯣꯝꯗ ꯃꯐꯝ ꯑꯗꯨꯗ ꯂꯩꯍꯧꯔꯝꯃꯤ꯫ ꯅꯥꯀꯣꯡꯗꯁꯨ ꯑꯩꯁꯦ ꯍꯦꯗꯐꯣꯟ ꯑꯃ ꯍꯥꯞꯄꯒ ꯀꯤꯍꯣꯝꯗꯣ ꯁꯨꯝ ꯀꯨꯟꯊꯔꯒ ꯍꯦꯛꯏꯉꯩ ꯏꯃꯥꯟꯅꯕ ꯑꯃ ꯐꯣꯟ ꯇꯧꯔꯛꯑꯝꯃꯤ꯫ ꯐꯣꯟ ꯑꯗꯨꯁꯨ ꯑꯣꯛꯈꯠꯂꯒ ꯉꯥꯏꯍꯥꯛ ꯁꯨꯝ ꯏꯃꯥꯟꯅꯕꯗꯨꯒ ꯋꯥꯔꯤ ꯁꯥꯟꯅ ꯁꯥꯟꯅ ꯑꯩꯁꯨ ꯑꯩꯅ ꯇꯧꯔꯤꯕꯗꯣ ꯑꯗꯨꯝ ꯇꯧꯔꯝꯃꯤ꯫ ꯑꯗꯨꯒ ꯑꯩꯁꯦ ꯇꯨꯡ ꯍꯥꯏꯐꯦꯠꯇꯪ ꯁꯠ ꯂꯥꯎꯅ ꯑꯣꯟꯊꯣꯔꯛꯄꯗ ꯅꯨꯄꯤ ꯑꯃ ꯆꯞ ꯌꯨꯡꯅ ꯑꯩꯒꯤ ꯇꯨꯡ ꯑꯁꯤꯗ ꯂꯦꯞꯄꯒ ꯂꯩꯔꯝꯃꯤ꯫ ꯃꯗꯨ ꯎꯕꯗ ꯑꯩꯁꯦ ꯄꯨꯈꯪ ꯍꯦꯛ ꯈꯪꯈꯤ꯫ ꯀꯣꯟꯅꯊꯪꯗꯗꯤ ꯑꯩꯒꯤ ꯇꯨꯡꯗ ꯂꯦꯞꯄꯝꯃꯤꯕ ꯅꯨꯄꯤꯗꯨꯗꯤ ꯍꯧꯖꯤꯛ ꯉꯥꯏꯍꯥꯛꯀꯤ ꯃꯃꯥꯡꯗ ꯑꯩꯈꯣꯏꯒꯤ ꯅꯥꯛꯇ ꯂꯥꯛꯑꯝꯕ ꯏꯌꯥꯝꯕ ꯊꯦꯅꯥꯎꯒꯤ ꯂꯣꯏꯅꯕꯤ ꯃꯥꯒꯤ ꯅꯨꯄꯤꯗꯨ ꯑꯣꯏꯔꯝꯃꯤ꯫ ꯃꯥꯅ ꯑꯩꯒꯤ ꯇꯨꯡꯗ ꯂꯦꯞꯄꯝꯃꯤꯕ ꯃꯑꯣꯡ ꯃꯇꯧ ꯑꯗꯨꯗ ꯑꯩꯁꯦ ꯃꯤꯍꯨꯟꯒꯁꯦ ꯀꯣꯛꯇꯣꯟ ꯐꯥꯎ ꯆꯣꯡꯈꯠꯈꯤ꯫ ꯃꯨꯟꯅ ꯌꯦꯡꯉꯒ ꯆꯞ ꯌꯨꯡꯅ ꯂꯦꯞꯄꯒ ꯂꯩꯔꯝꯕꯗꯨꯗ꯫ ꯑꯗꯨꯗ ꯑꯩꯅꯁꯨ, "ꯑꯟꯇꯤ, ꯅꯪ ꯁꯤꯗ ꯀꯩꯗꯧꯔꯤꯕ? ꯁꯣꯅꯣ ꯆꯨꯕ꯭ꯔꯣ ꯅꯪꯕꯨ ꯃꯤꯒꯤ ꯃꯇꯨꯡꯗ ꯆꯞ ꯌꯨꯡꯅ ꯂꯦꯞꯄꯒ ꯃꯨꯟꯅ ꯌꯦꯡꯉꯒ ꯂꯩꯔꯝꯃꯤꯗꯨꯕꯣ? ꯅꯠꯇꯦ, ꯉꯁꯥꯏꯉꯩ ꯑꯟꯇꯤꯁꯦ ꯀꯗꯥꯏꯗ ꯃꯥꯡꯉꯨꯒꯦ? ꯉꯁꯤꯗꯤ ꯅꯪ ꯂꯤꯆꯩ ꯃꯔꯨ ꯈꯔ ꯆꯥꯕ ꯇꯥꯔꯦꯅꯦ" ꯍꯥꯏꯔꯝꯃꯤ꯫ ꯅꯨꯄꯤꯗꯨꯅ ꯑꯃꯨꯛ, "ꯑꯩꯗꯤ ꯉꯁꯥꯏꯗꯒꯤ ꯅꯪꯒꯤ ꯇꯨꯡꯗ ꯑꯗꯨꯝ ꯂꯦꯞꯄꯒ ꯂꯩꯅ, ꯅꯪꯅ ꯎꯖꯗꯕꯒꯤ ꯋꯥꯅꯤ꯫ ꯉꯁꯥꯏ ꯑꯩꯒꯤ ꯅꯨꯄꯥꯅ ꯊꯤꯕ ꯂꯥꯛꯄꯗꯨꯁꯨ ꯑꯩꯗꯤ ꯎꯏ꯫ ꯑꯩꯅ ꯃꯥ ꯂꯥꯛꯄꯗꯨꯗ ꯂꯣꯠꯂꯒ ꯂꯩꯕꯅꯤ꯫ ꯃꯥꯒ ꯅꯈꯣꯏꯒ ꯉꯁꯥꯏ ꯁꯥꯟꯅꯈꯤꯕ ꯋꯥꯔꯤꯁꯤꯡ ꯑꯗꯨꯁꯨ ꯑꯩꯗꯤ ꯂꯣꯏꯅ ꯇꯥꯏ" ꯍꯥꯏꯔꯛꯈꯤ꯫ ꯑꯩꯅ ꯑꯃꯨꯛ, "ꯑꯟꯇꯤ, ꯅꯪꯗꯤ ꯉꯁꯥꯏꯉꯩ ꯀꯗꯥꯏꯗ ꯂꯣꯠꯂꯨꯔꯤꯕ? ꯆꯠꯂꯣ, ꯆꯠꯂꯣ, ꯇꯥꯃꯣ ꯊꯦꯅꯥꯎꯗꯣ ꯃꯥ ꯃꯁꯥꯒꯤ ꯊꯕꯛ ꯌꯥꯝꯅ ꯆꯤꯟꯖꯕꯅꯤ꯫ ꯅꯨꯡꯉꯥꯏꯇꯦ, ꯅꯪ ꯊꯤꯔꯨꯅꯤ ꯍꯥꯏꯗꯅ ꯀꯣꯏꯆꯠ ꯆꯠꯂꯒ ꯊꯤꯔꯝꯈꯤꯅꯤ꯫ ꯀꯨꯝꯊꯈ꯭ꯔꯣ ꯃꯈꯥꯗ, ꯅꯈꯣꯡꯗꯨꯁꯨ ꯅꯍꯥꯟ ꯃꯤꯅ ꯒꯥꯔꯤ ꯊꯦꯡꯕꯤꯔꯝꯃꯦ ꯍꯥꯏꯅꯦ꯫ ꯑꯟꯇꯤ, ꯅꯪꯅ ꯉꯥꯎꯕ ꯑꯁꯨꯛ ꯌꯥꯝꯅ ꯄꯥꯝꯃꯤꯁꯤ ꯀꯔꯤꯒꯤꯅꯣ? ꯅꯣꯔꯃꯦꯜꯗ ꯅꯪ ꯒ꯭ꯌꯥꯟ ꯇꯥꯕꯁꯤ ꯅꯪ ꯍꯩꯇꯕ꯭ꯔꯥ?" ꯍꯥꯏꯗꯅ ꯑꯩꯅ ꯐꯥꯒꯤ ꯇꯧꯕꯤꯔꯝꯃꯤ꯫ ꯃꯇꯝ ꯑꯗꯨꯗ ꯃꯥꯁꯤ ꯋꯥ ꯑꯃꯠꯇ ꯉꯥꯡꯉꯝꯗꯦ꯫ ꯑꯃꯨꯛ ꯆꯤꯡꯊꯛꯂꯣꯝꯗ ꯒꯣꯡ ꯒꯣꯡ ꯆꯦꯟꯈꯠꯈꯤ꯫ ꯃꯁꯥ ꯃꯇꯣꯝꯗꯁꯨ ꯄꯣꯞ ꯄꯣꯞ ꯇꯨꯖꯔꯝꯃꯤ꯫ ꯑꯩꯅꯁꯨ "ꯆꯦꯟꯈꯠꯈ꯭ꯔꯅꯨ, ꯃꯈꯥꯗ ꯀꯨꯝꯊꯔꯣ, ꯊꯦꯡꯉꯦ" ꯍꯥꯏꯕꯗ ꯑꯩꯒꯤ ꯋꯥꯗꯨ ꯇꯥꯔꯝꯗꯦ꯫ ꯃꯥꯒꯤ ꯊꯣꯛꯄ ꯆꯤꯡ ꯃꯊꯛ ꯑꯗꯨꯗ ꯑꯗꯨꯝ ꯆꯦꯟꯈꯠꯈꯤ꯫ ꯑꯁꯣꯝꯗ ꯑꯩꯁꯨ ꯃꯝꯁꯤꯜꯂꯛꯄꯗꯒꯤ ꯑꯍꯦꯛꯄ ꯀꯤꯍꯣꯝ ꯈꯔꯗꯨ ꯄꯨꯔꯒ ꯃꯈꯥꯗ ꯀꯨꯝꯊꯔꯛꯑꯝꯃꯤ꯫ ꯑꯩꯅ ꯃꯈꯥꯗ ꯀꯨꯝꯊꯔꯛꯄꯗꯨꯗ ꯑꯩꯒꯤ ꯇꯨꯡꯗ ꯑꯃꯨꯛꯀꯁꯨ ꯁꯣꯠ ꯁꯣꯠ ꯃꯤ ꯑꯃ ꯏꯟꯅꯔꯛꯄꯗꯧꯅ ꯏꯁꯥꯗ ꯀꯔꯤꯅꯣꯃ ꯐꯥꯎꯔꯛꯈꯤ꯫ ꯃꯗꯨꯗ ꯑꯩꯅ ꯑꯟꯇꯤ ꯑꯣꯏꯔꯕꯣꯏ ꯅꯤꯡꯗꯨꯅ, "ꯌꯥꯔꯦꯗ ꯑꯟꯇꯤ, ꯆꯩ ꯅꯤꯔꯅꯨ꯫ ꯅꯪꯅꯦ ꯈꯪꯉꯦ" ꯍꯥꯏꯗꯨꯅ ꯇꯨꯡ ꯁꯠꯂꯥꯎꯅ ꯍꯦꯛ ꯂꯩꯊꯣꯛꯎꯕꯗ ꯍꯟꯗꯛꯇꯤ ꯑꯉꯛꯄꯅꯦ, ꯑꯩꯒꯤ ꯇꯨꯡꯗ ꯃꯤ ꯑꯃꯠꯇ ꯂꯩꯔꯝꯗꯦ꯫ ꯃꯔꯛꯁꯤꯗ ꯑꯩꯅ ꯑꯀꯤꯕ ꯃꯇꯧ ꯑꯃꯁꯨ ꯑꯩꯅ ꯎꯔꯛꯈꯤ꯫ ꯂꯥꯞꯇꯛꯅ ꯆꯤꯡ ꯃꯊꯛ ꯍꯧꯖꯤꯛꯀꯤ ꯑꯟꯇꯤ ꯍꯣꯏꯒꯤ ꯂꯧꯇꯥꯡ ꯁꯪ ꯃꯄꯥ ꯑꯗꯨꯗ ꯅꯨꯄꯤꯗꯤ ꯃꯥꯟꯗꯦ, ꯅꯨꯄꯥ ꯑꯃꯒꯤ ꯃꯑꯣꯡ ꯃꯇꯧꯗꯧꯅ ꯇꯧꯕ, ꯃꯝꯁꯤꯜꯂꯛꯄꯒꯤ ꯃꯃꯤ ꯁꯥꯃꯤ ꯑꯩꯔꯣꯝꯗ ꯃꯨꯟꯅ ꯌꯦꯡꯉꯒ ꯂꯩꯕꯗꯧꯅ ꯃꯤ ꯑꯃꯒꯤ ꯃꯤꯇꯝ ꯑꯃ ꯑꯩꯅ ꯎꯔꯛꯈꯤ꯫ ꯑꯩꯁꯨ ꯋꯥꯈꯜꯗ ꯁꯨꯝꯅ ꯈꯜꯂꯝꯃꯤ, "ꯀꯔꯤꯅꯣꯃꯅꯤ ꯉꯁꯤꯒꯤ ꯅꯨꯃꯤꯠꯁꯤꯗꯤ ꯑꯉꯥꯎꯕ ꯑꯉꯥꯎꯕꯤꯒꯤ ꯃꯇꯨꯡꯗ ꯂꯥꯏ ꯐꯠꯇꯕ ꯏꯜꯂꯤ ꯍꯥꯏꯕꯗꯨꯅꯤ꯫ ꯑꯩ ꯈꯔ ꯊꯨꯅ ꯀꯨꯝꯊꯍꯧꯔꯒꯦ ꯍꯥꯏꯗꯅ ꯃꯈꯥꯗ ꯑꯩꯁꯤ ꯌꯨꯝ ꯌꯧꯅꯕ ꯑꯃꯨꯛ ꯄ꯭ꯔꯞ ꯄ꯭ꯔꯞ ꯀꯨꯝꯊꯔꯛꯑꯝꯃꯤ꯫ ꯌꯨꯝ ꯍꯦꯛ ꯌꯧꯕꯒ ꯕꯕꯥꯁꯨ ꯌꯥꯝꯅ ꯍꯔꯥꯎꯅ ꯂꯩꯔꯝꯃꯤ꯫ ꯉꯁꯥꯏ ꯍꯦꯛꯈꯤꯕ ꯀꯤꯍꯣꯝꯗꯣ ꯀꯩꯊꯦꯜ ꯍꯦꯛ ꯌꯧꯕꯒ ꯂꯂꯣꯟꯕꯤ ꯑꯃꯅ ꯄꯨꯟꯅ ꯂꯧꯈ꯭ꯔꯦ ꯍꯥꯏꯗꯅ ꯍꯔꯥꯎꯅ ꯂꯩꯔꯝꯃꯤ꯫ ꯑꯩꯉꯣꯟꯗꯁꯨ ꯑꯩꯒꯤ ꯁꯔꯨꯛ ꯑꯣꯏꯅ ꯂꯨꯄꯥ 300 ꯄꯤꯔꯛꯈꯤ꯫ ꯃꯇꯝ ꯑꯗꯨꯗ ꯉꯥꯏꯍꯥꯛ ꯏꯃꯨꯡ ꯃꯅꯨꯡ ꯑꯩꯈꯣꯏ ꯄꯨꯟꯅ ꯋꯥꯔꯤ ꯁꯥꯟꯅꯔꯤꯉꯩ, ꯑꯩꯅ ꯕꯕꯥ ꯏꯃꯥꯗ ꯑꯁꯨꯝꯅ ꯍꯥꯏꯔꯝꯃꯤ, "ꯕꯕꯥ, ꯉꯁꯥꯏ ꯊꯦꯅꯥꯎꯅ ꯃꯥꯒꯤ ꯅꯨꯄꯤ ꯊꯤꯔꯨꯔꯒ ꯑꯩꯈꯣꯏꯒꯤ ꯅꯥꯛꯇ ꯆꯪꯉꯤꯗꯅ꯫ ꯑꯗꯣ ꯑꯟꯇꯤꯗꯤ ꯉꯁꯥꯏ ꯑꯩꯅ ꯀꯤꯍꯣꯝ ꯍꯦꯛꯏꯉꯩ ꯑꯩꯒꯤ ꯇꯨꯡꯗ ꯆꯞ ꯌꯨꯡꯅ ꯂꯦꯞꯄꯒ ꯂꯩꯔꯝꯗꯅ ꯑꯩꯗꯤ ꯄꯨꯈꯪ ꯍꯦꯛ ꯈꯪꯉꯨꯔꯦ꯫ ꯑꯩꯅꯁꯨ ꯑꯟꯇꯤ, ꯅꯪ ꯉꯁꯥꯏꯗꯒꯤ ꯀꯔꯥꯏꯗ ꯂꯩꯔꯨꯕꯅꯣ? ꯅꯪꯒꯤ ꯅꯨꯄꯥꯅ ꯅꯪ ꯌꯥꯝꯅ ꯊꯤꯍꯧꯕꯅꯦ ꯍꯥꯏꯔꯨꯕꯗ ꯃꯥꯗꯤ ꯑꯩꯈꯣꯏꯅ ꯁꯥꯟꯅꯔꯤꯕ ꯋꯥꯔꯤ ꯑꯗꯨ ꯂꯣꯏꯅ ꯇꯥꯏ꯫ ꯀꯗꯥꯏꯗꯅꯣꯃ ꯂꯣꯠꯂꯒ ꯂꯩꯔꯨꯕꯅꯤ꯫ ꯏꯌꯥꯝꯕ ꯊꯦꯅꯥꯎꯅ ꯊꯤꯕ ꯂꯥꯛꯄꯗꯨ ꯃꯥꯗꯤ ꯈꯪꯕꯖꯥꯠꯅꯤ꯫ ꯃꯐꯝ ꯑꯃꯗ ꯂꯣꯠꯇꯨꯅ ꯂꯩ ꯍꯥꯏꯔꯛꯏ꯫ ꯑꯩꯅ ꯑꯃꯨꯛ ꯃꯈꯥꯗ ꯀꯨꯝꯊꯈ꯭ꯔꯁꯤ ꯍꯥꯏꯔꯨꯕꯗ ꯃꯥꯗꯤ ꯃꯊꯛꯇ ꯑꯃꯨꯛ ꯒꯣꯡ ꯒꯣꯡ ꯆꯦꯟꯈꯠꯈ꯭ꯔꯦ꯫ ꯀꯣꯟꯅ ꯑꯩꯅ ꯃꯈꯥꯗ ꯀꯨꯝꯊꯔꯛꯄꯗꯁꯨ ꯃꯈꯣꯏꯒꯤ ꯂꯧꯇꯥꯡꯁꯪ ꯑꯗꯨꯗ ꯃꯤ ꯑꯃ ꯃꯨꯟꯅ ꯂꯦꯞꯄꯒ ꯑꯩꯉꯣꯟꯗ ꯌꯦꯡꯉꯒ ꯂꯩꯕꯗꯧꯅꯁꯨ ꯑꯩꯅ ꯎꯔꯝꯃꯤ꯫ ꯈꯪꯗ꯭ꯔꯦ, ꯉꯁꯤꯗꯤ ꯏꯁꯥꯁꯤ ꯏꯄꯥꯗ ꯄꯥꯈꯠꯂꯤ ꯍꯥꯏꯔꯝꯃꯤ꯫ ꯕꯕꯥꯅ ꯑꯃꯨꯛ ꯑꯣꯟꯊꯣꯛꯄꯅꯤꯗ, ꯃꯗꯨꯒꯤ ꯅꯨꯄꯤꯗꯨ ꯀꯃꯥꯏꯅ ꯉꯥꯡꯅꯒꯅꯤ? ꯌꯥꯔꯦ ꯏꯕꯨꯡꯉꯣ, ꯃꯣꯏꯒꯤꯅ ꯃꯣꯏꯒꯤ ꯊꯣꯛꯄ, ꯒ꯭ꯌꯥꯟ ꯃꯦꯟ ꯑꯃꯠꯇ ꯇꯥꯕ ꯅꯠꯇꯦ ꯃꯈꯣꯏꯁꯤ꯫ ꯑꯗꯨꯃꯥꯏꯅꯗ ꯇꯧꯔꯒ ꯂꯩꯖꯔꯕꯅꯤ ꯍꯥꯏꯔꯛꯈꯤ꯫ ꯏꯃꯥꯁꯨ ꯑꯩꯈꯣꯏꯒꯤ ꯋꯥꯔꯤꯗꯨ ꯇꯥꯔꯕ ꯃꯥꯜꯂꯦ, ꯑꯁꯨꯝꯅ ꯈꯨꯝꯃꯛꯏ꯫ ꯏꯕꯨꯡꯉꯣ, ꯅꯪꯅ ꯍꯥꯏꯔꯒ ꯏꯃꯥꯁꯨ ꯋꯥꯔꯤ ꯑꯃ ꯅꯤꯡꯁꯤꯡꯉꯛꯏ꯫ ꯍꯟꯗꯛꯁꯦ ꯆꯤꯡ ꯃꯊꯛꯁꯦ ꯃꯑꯣꯡ ꯑꯃ ꯏꯇꯧ ꯇꯧꯔꯦ ꯍꯥꯏꯅꯩ꯫ ꯑꯗꯨꯅ ꯏꯃꯥꯗꯤ ꯆꯠꯀꯗꯕ ꯀꯤꯕꯨ ꯀꯤꯔꯦ, ꯅꯪꯅ ꯋꯥꯔꯤꯗꯣ ꯍꯥꯏꯔꯛꯑꯀꯥꯟ꯫ ꯍꯧꯖꯤꯛꯇꯤ ꯏꯃꯥꯗꯤ ꯈꯪꯉꯦ ꯍꯥꯏꯔꯛꯈꯤ꯫ ꯕꯕꯥꯅ ꯑꯃꯨꯛ ꯍꯦꯔꯥ ꯑꯣꯏꯗ ꯄꯥꯗꯕ ꯇꯥꯅꯤꯡꯗꯦ꯫ ꯑꯁꯨꯛ ꯀꯨꯏꯕ ꯃꯇꯝꯁꯦ ꯑꯩꯈꯣꯏꯅ ꯆꯤꯡꯗꯇ ꯂꯩꯔꯛꯄꯗ ꯑꯀꯤ ꯑꯈꯪ ꯑꯃꯠꯇ ꯊꯦꯡꯅꯔꯛꯇ꯭ꯔꯤ꯫ ꯏꯕꯨꯡꯉꯣ, ꯅꯃꯥꯅ ꯍꯥꯏꯔꯤꯁꯤ ꯅꯪ ꯊꯥꯖꯔꯨꯅꯨ꯫ ꯃꯐꯝ ꯑꯁꯥꯏꯗ ꯂꯩꯕ ꯑꯩꯈꯣꯏꯗꯤ ꯆꯤꯡ ꯄꯥꯠ ꯇꯨꯔꯦꯟ ꯀꯤꯔꯒ ꯂꯩꯔꯒꯗꯤ ꯑꯩꯈꯣꯏꯗꯤ ꯆꯔꯥ ꯍꯦꯟꯕ ꯇꯥꯕꯅꯤ꯫ ꯑꯣꯏꯗ ꯄꯥꯗꯕ ꯋꯥꯔꯤ ꯉꯥꯛꯇꯅꯤ꯫ ꯊꯕꯛ ꯁꯨꯕꯒꯤ ꯑꯋꯥ ꯄꯣꯊꯥꯕꯗ ꯋꯥꯕ ꯐꯅꯕ ꯃꯤ ꯑꯃꯅ ꯁꯨꯝ ꯈꯥꯏꯗꯣꯔꯛꯄꯗꯨꯗ ꯃꯔꯤ ꯃꯔꯤ ꯁꯨꯝ ꯑꯁꯦꯡꯕ ꯑꯣꯏꯅ ꯈꯟꯅꯔꯕ ꯃꯥꯜꯂꯤ, ꯀꯔꯤꯁꯨ ꯇꯧꯗꯕꯅꯤ ꯍꯥꯏꯔꯛꯈꯤ꯫ ꯑꯩꯅꯁꯨ ꯃꯈꯣꯏ ꯕꯕꯥ, ꯀꯤꯕꯨꯗꯤ ꯀꯤꯗꯦ꯫ ꯑꯩꯈꯣꯏꯁꯨ ꯄꯤꯛꯏꯉꯩꯗꯒꯤ ꯆꯤꯡ ꯑꯁꯤꯗ ꯆꯥꯎꯔꯛꯄꯅꯤ꯫ ꯂꯤꯂꯥ ꯐꯤꯂꯝꯗꯕꯨ ꯆꯤꯡꯗ ꯍꯦꯂꯣꯏꯅ ꯆꯦꯜꯂꯤ ꯑꯃꯅ ꯇꯧꯏ ꯍꯥꯏꯕꯒꯤ ꯋꯥꯅꯤ꯫ ꯑꯩꯅ ꯍꯦꯛ ꯈꯪꯉꯛꯄꯗ ꯅꯣꯡꯃꯇ ꯃꯗꯨꯒꯨꯝꯕ ꯊꯧꯗꯣꯛꯇꯨ ꯊꯦꯡꯅꯔꯛꯇ꯭ꯔꯤ ꯍꯥꯏꯔꯝꯃꯤ꯫ ꯃꯇꯧ ꯑꯁꯨꯝꯅ ꯅꯨꯃꯤꯠꯇꯨ ꯕꯕꯥ ꯏꯃꯥ ꯑꯩꯈꯣꯏꯁꯦ ꯋꯥꯔꯤ ꯁꯨꯝ ꯁꯥꯟꯅꯔꯝꯃꯤ꯫ ꯃꯁꯤꯒꯤ ꯃꯇꯨꯡ ꯃꯇꯝ ꯈꯔꯅꯤ ꯂꯩꯔꯒꯗꯤ ꯅꯨꯃꯤꯠꯇꯨꯁꯨ ꯕꯕꯥꯒ ꯑꯩꯒ ꯊꯦꯡꯉꯐꯥꯎ ꯆꯤꯡ ꯃꯊꯛꯇ ꯏꯪꯈꯣꯜ ꯀꯣꯏꯔꯒ ꯂꯩꯔꯝꯃꯤ꯫ ꯅꯨꯃꯤꯠꯇꯨꯁꯨ ꯑꯩꯒꯤ ꯏꯁꯥꯁꯦ ꯄꯨꯡꯀꯤꯗ ꯀꯤꯖꯕ ꯑꯃ ꯄꯣꯛꯑꯝꯃꯤ꯫ ꯑꯩꯒꯤ ꯋꯥꯈꯜꯅꯔꯁꯨ ꯈꯪꯗꯦ꯫ ꯕꯕꯥꯒ ꯑꯩꯒꯗ ꯀꯅꯥꯒꯨꯝꯕ ꯑꯃꯅ ꯑꯩꯈꯣꯏꯗ ꯃꯨꯟꯅ ꯌꯦꯡꯉꯒ ꯂꯩꯕꯒꯤ ꯃꯑꯣꯡꯗ ꯋꯥꯈꯟꯗ ꯄꯨꯡꯁꯥꯗ ꯁꯥꯒꯠꯆꯔꯒ ꯃꯐꯝ ꯑꯗꯨꯒꯤ ꯑꯀꯣꯏꯕꯗꯨꯗ ꯃꯤ ꯑꯃ ꯂꯩꯕꯗꯧꯅ ꯋꯥꯈꯟꯗ ꯐꯥꯎꯔꯝꯃꯤ꯫ ꯕꯕꯥꯁꯨ ꯅꯨꯃꯤꯠꯇꯨ ꯏꯈꯪ ꯈꯪꯍꯧꯗꯅ ꯑꯉꯝꯕ ꯃꯄꯥ ꯑꯃꯗꯒꯤ ꯊꯔꯣ ꯃꯥꯔꯣ ꯑꯣꯟꯊꯔꯛꯈꯤ꯫ ꯑꯩꯅ ꯄ꯭ꯔꯞ ꯄ꯭ꯔꯞ ꯆꯪꯁꯜꯂꯒ ꯕꯕꯥꯕꯨ ꯍꯧꯒꯠꯄꯤꯔꯝꯃꯤ꯫ ꯅꯨꯃꯤꯠꯇꯣ ꯑꯩꯈꯣꯏ ꯕꯕꯥꯁꯦ ꯈꯔ ꯊꯤꯅ ꯁꯣꯛꯑꯝꯃꯤ꯫ ꯑꯩꯉꯣꯟꯗꯁꯨ ꯕꯕꯥꯅ ꯑꯁꯨꯝꯅ ꯍꯥꯏꯔꯛꯈꯤ, "ꯀꯩꯅꯣꯅꯦ, ꯍꯧꯖꯤꯛꯀꯤ ꯃꯑꯣꯡꯗꯨꯗꯤ ꯏꯁꯥꯗ ꯑꯀꯟꯕ ꯅꯨꯡꯁꯤꯠꯀꯤ ꯁꯥꯐꯨ ꯑꯃꯅ ꯁꯠ ꯂꯥꯎꯅ ꯍꯨꯝꯃꯛꯄꯗ ꯍꯛꯆꯥꯡꯁꯤ ꯏꯜꯂꯤꯗ꯫ ꯄꯨꯟꯁꯤꯗꯕꯨ ꯁꯨꯃꯥꯏꯅ ꯑꯃꯨꯛꯐꯥꯎ ꯊꯦꯡꯅꯔꯛꯇ꯭ꯔꯤ꯫ ꯌꯨ ꯇꯞꯇꯥꯅ ꯉꯥꯎꯔꯒ ꯇꯨꯕꯗꯣ ꯃꯉꯥꯏꯈ꯭ꯔꯦ ꯍꯧꯖꯤꯛꯀꯤꯗꯨꯗꯤ꯫ ꯏꯕꯨꯡꯉꯣ, ꯅꯪꯁꯨ ꯍꯧꯖꯤꯛꯀꯤꯗꯨ ꯎꯍꯧꯕ꯭ꯔꯥ?" ꯍꯪꯉꯛꯏ꯫ ꯑꯩꯅ ꯑꯃꯨꯛ, "ꯕꯕꯥ, ꯑꯩꯗꯤ ꯎꯍꯧꯗ꯭ꯔꯦ, ꯑꯗꯣ ꯉꯁꯤꯒꯤꯗꯤ ꯌꯨꯝꯗ ꯍꯜꯂꯁꯤꯔꯥ? ꯑꯩꯁꯨ ꯏꯁꯥꯁꯦ ꯏꯅꯨꯡ ꯅꯨꯡꯉꯥꯏꯇ꯭ꯔꯦ" ꯍꯥꯏꯔꯝꯃꯤ꯫ ꯕꯕꯥꯅ ꯑꯃꯨꯛ, "ꯉꯥꯏꯈꯣꯗ, ꯅꯪꯁꯨ ꯈꯔ ꯉꯟꯃꯟꯗ꯭ꯔꯣ? ꯅꯨꯃꯤꯠ ꯐꯥꯎ ꯆꯪꯗ꯭ꯔꯤ, ꯅꯃꯥꯅ ꯉꯔꯥꯡ ꯀꯔꯤ ꯀꯔꯤꯅꯣ ꯋꯥꯔꯤ ꯈꯔ ꯇꯧꯔꯛꯄꯗꯨꯗ ꯅꯪꯁꯨ ꯀꯤꯔꯕ ꯀꯩꯅꯣ? ꯉꯥꯏꯍꯥꯛ ꯉꯥꯏꯈꯣ, ꯆꯠꯂꯗꯕꯅꯤ꯫ ꯏꯄꯥꯒꯤ ꯅꯪꯒꯟꯁꯦ ꯆꯩꯅꯔ ꯇꯤꯡꯈꯪꯅꯔ ꯀꯔꯤꯅꯣꯃ ꯊꯤꯜꯂꯕ ꯃꯥꯜꯂꯤꯅꯦ꯫ ꯍꯧꯖꯤꯛꯇ ꯆꯩꯅꯥ ꯂꯥꯛꯑꯦ, ꯅꯪ ꯑꯃꯨꯛꯇ ꯌꯦꯡꯉꯨꯁꯤ" ꯍꯥꯏꯗꯅ ꯑꯩꯅ ꯕꯕꯥꯒꯤ ꯇꯨꯡꯗ ꯌꯦꯡꯉꯨꯕꯗ ꯇꯤꯡꯈꯪ ꯃꯆꯤꯟ ꯇꯨꯝꯈ꯭ꯔꯕ ꯑꯃꯅ ꯕꯕꯥꯁꯤ ꯑꯣꯟꯊꯔꯛꯄꯗꯨꯗ ꯊꯤꯜꯂꯒ ꯂꯩꯔꯝꯃꯤ꯫ ꯃꯇꯝꯗꯨꯗ ꯑꯩꯈꯣꯏꯅ ꯆꯨ ꯉꯥꯛꯇ ꯊꯥꯕ ꯃꯔꯛ ꯑꯃꯗ ꯀꯔꯤꯅꯣꯃ ꯆꯪꯈꯤꯕꯒꯤ ꯃꯑꯣꯡꯗ ꯆꯨ ꯃꯔꯛꯇꯨꯗ ꯁꯣꯛꯄ꯭ꯔꯦꯠ ꯀꯔꯤꯒꯨꯝꯕ ꯃꯈꯣꯟ ꯈꯔ ꯊꯣꯔꯛꯄꯗꯨꯗ ꯑꯩꯁꯦ ꯐꯨꯛ ꯂꯥꯎꯅ ꯍꯧꯒꯠꯂꯝꯃꯤ꯫ ꯑꯗꯨꯒ ꯇꯞꯅ ꯇꯞꯅ ꯃꯥꯏꯀꯩ ꯑꯗꯣꯝꯗ ꯆꯪꯁꯜꯂꯝꯃꯤ꯫ ꯃꯇꯝ ꯑꯗꯨꯗ ꯕꯕꯥꯅ ꯑꯩꯉꯣꯟꯗ ꯑꯁꯨꯝꯅ ꯍꯥꯏꯔꯛꯈꯤ, "ꯉꯥꯏꯈꯣ ꯏꯕꯨꯡꯉꯣ, ꯄ꯭ꯔꯞ ꯄ꯭ꯔꯞ ꯍꯦꯛꯇ ꯆꯪꯁꯜꯂꯨꯈꯤꯅꯨ꯫ ꯏꯄꯥ ꯈꯨꯠꯂꯥꯏ ꯂꯧꯊꯣꯛꯈꯤꯒꯦ, ꯉꯥꯏꯍꯥꯛ ꯂꯩꯔꯝꯈꯣ" ꯍꯥꯏꯗꯅ ꯕꯕꯥꯒ ꯑꯩꯒ ꯆꯨ ꯊꯥꯔꯤꯕ ꯃꯔꯛ ꯑꯗꯨꯗ ꯆꯪꯁꯜꯂꯒ ꯀꯔꯤ ꯀꯔꯤ ꯂꯩꯒꯦ ꯍꯥꯏꯗꯅ ꯌꯦꯡꯉꯨꯕꯗ ꯃꯐꯝ ꯑꯗꯨꯗꯗꯤ ꯀꯔꯤꯁꯨ ꯂꯩꯕ ꯊꯦꯡꯅꯔꯝꯈꯤꯗꯦ꯫ ꯀꯣꯟꯅꯗꯤ ꯕꯕꯥꯁꯨ ꯀꯔꯤ ꯈꯜꯂꯛꯑꯕꯅꯣ ꯈꯪꯗꯦ ꯑꯩꯉꯣꯟꯗ, "ꯏꯕꯨꯡꯉꯣ, ꯍꯜꯂꯁꯤ, ꯉꯁꯤꯗꯤ ꯏꯄꯥꯁꯨ ꯏꯁꯥꯁꯤ ꯌꯥꯝꯅ ꯅꯥꯔꯦ꯫ ꯂꯥꯛꯑꯣ, ꯍꯟꯅꯕ ꯇꯧꯔꯁꯤ" ꯍꯥꯏꯗꯅ ꯕꯕꯥꯒ ꯑꯩꯒꯁꯤ ꯅꯨꯃꯤꯠꯇꯨꯗꯤ ꯈꯔ ꯉꯟꯅ ꯌꯨꯝꯗ ꯍꯜꯂꯛꯑꯝꯃꯤ꯫ ꯌꯨꯝ ꯍꯦꯛ ꯌꯧꯔꯛꯄꯒ ꯑꯩꯁꯨ ꯑꯩꯒꯤ ꯐꯃꯨꯡꯗ ꯇꯨꯝꯃꯒ ꯂꯩꯔꯝꯃꯤ꯫ ꯃꯇꯝ ꯑꯗꯨꯗ ꯃꯤ ꯈꯠꯅꯕꯒꯤ ꯈꯣꯟꯖꯦꯜ ꯑꯃ ꯑꯩꯅ ꯇꯥꯔꯝꯃꯤ꯫ ꯐꯃꯨꯡꯗ ꯍꯤꯞꯅ ꯍꯤꯞꯅ ꯑꯩꯁꯨ ꯕꯕꯥꯒ ꯏꯃꯥꯒꯗ ꯀꯅꯥꯅꯣ ꯁꯣꯔꯣꯛꯂꯣꯝꯗ ꯃꯤ ꯈꯠꯅꯕ ꯃꯈꯣꯟ ꯇꯥꯏ ꯍꯪꯉꯝꯃꯤ꯫ ꯃꯗꯨꯗ ꯏꯃꯥꯅ ꯑꯁꯨꯝꯅ ꯈꯨꯝꯃꯛꯏ, "ꯑꯁ, ꯊꯦꯅꯥꯎ ꯃꯇꯩ ꯃꯅꯥꯎꯅꯤ, ꯊꯦꯅꯥꯎꯁꯨ ꯏꯀꯥꯏꯗꯕ꯭ꯔꯥ ꯈꯪꯗꯦ꯫ ꯃꯥꯒꯤ ꯅꯨꯄꯤ ꯑꯉꯥꯎꯕꯤꯁꯤ ꯂꯤꯆꯩ ꯑꯃ ꯄꯥꯏꯔꯒ ꯀꯣꯏꯇꯥꯟ ꯇꯥꯟꯅꯩ꯫ ꯒ꯭ꯌꯥꯟ ꯑꯣꯟꯊꯣꯛꯅ ꯇꯥꯈꯤꯗ꯭ꯔꯦ ꯃꯈꯣꯏꯁꯤ" ꯍꯥꯏꯔꯛꯈꯤ꯫ ꯕꯕꯥꯁꯨ ꯃꯄꯥꯟꯗ ꯉꯥꯏꯍꯥꯛ ꯊꯣꯛꯎꯔꯒ ꯏꯃꯨꯡꯗ ꯆꯪꯉꯛꯈꯤ꯫ ꯑꯗꯨꯒ ꯑꯩꯈꯣꯏꯗ ꯑꯁꯨꯝꯅ ꯍꯥꯏꯔꯛꯏ, "ꯊꯦꯅꯥꯎꯁꯦ ꯉꯥꯎꯕ꯭ꯔꯥ ꯈꯪꯗꯦꯅꯦ, ꯃꯥꯒꯤ ꯅꯨꯄꯤꯁꯤꯗꯕꯨ ꯂꯤꯆꯩ ꯑꯃ ꯄꯥꯏꯔꯒ ꯇꯥꯟꯅ ꯇꯥꯟꯅ ꯄꯨꯀꯟꯗ ꯀꯜꯂꯤ꯫ ꯁꯤꯕ ꯅꯥꯕ ꯌꯥꯎꯔꯅꯤ ꯍꯥꯏꯗꯅ ꯑꯩꯁꯨ ꯈꯥꯝꯇꯣꯛꯄꯤꯔꯝꯕꯅꯤ꯫ ꯈꯪꯗꯦ ꯇꯧꯔꯤꯁꯦ, ꯑꯩꯈꯣꯏꯅꯕꯨꯗꯤ ꯍꯥꯏꯔꯤꯕ, ꯊꯦꯅꯥꯎꯁꯨ ꯈꯥꯡ ꯂꯥꯛꯄ ꯉꯝꯃꯛꯇ꯭ꯔꯕꯖꯥꯠꯅꯤ꯫ ꯅꯣꯡꯃꯒꯤ ꯃꯥꯒꯤ ꯅꯨꯄꯤꯁꯦ ꯁꯦꯟꯅꯕꯗ ꯑꯋꯥꯕ ꯑꯃ ꯑꯣꯏꯔꯕꯅꯤ꯫ ꯅꯣꯡꯃꯒꯤ ꯑꯁꯥꯏꯗ ꯑꯗꯨ ꯇꯧꯔꯝꯃꯦꯒ ꯑꯗꯥ ꯇꯧꯔꯝꯃꯦꯒ꯫ ꯃꯥꯒꯤ ꯅꯨꯄꯤꯁꯤꯁꯨ ꯂꯥꯛꯅꯕꯗꯗꯤ ꯈꯔ ꯋꯥꯔꯕꯅꯤ꯫ ꯃꯁꯥꯁꯤꯡꯁꯨ ꯐꯠꯇꯦꯗꯣ ꯃꯄꯥꯁꯤꯅ ꯄꯨꯁꯜꯂꯒ ꯆꯥꯔꯤꯕꯅꯤ꯫ ꯑꯗꯨꯅ ꯃꯃꯥꯁꯤꯃꯗꯤ ꯀꯨꯞꯅ ꯁꯦꯟꯅꯕꯤꯕ ꯌꯥꯏꯗꯅ ꯍꯥꯏꯔꯝꯃꯤ꯫ ꯏꯃꯥꯅꯕꯨ ꯅꯪꯅꯗꯤ ꯑꯗꯨꯃꯥꯏꯅ ꯍꯥꯏꯔꯤꯕ? ꯃꯤꯁꯨ ꯃꯃꯥꯅꯤ ꯁꯦꯟꯅꯔꯝꯒꯅꯤ꯫ ꯋꯥꯈꯜ ꯈꯔ ꯆꯣꯏꯕ ꯃꯤꯕꯨ ꯏꯃꯨꯡ ꯃꯅꯨꯡꯅ ꯀꯃꯥꯏꯅ ꯂꯥꯛꯅ ꯐꯥꯅꯕ ꯉꯝꯗꯣꯔꯤꯒꯦ? ꯑꯩꯈꯣꯏ ꯌꯨꯝ ꯑꯁꯤꯗ ꯂꯩꯖꯔꯤꯕ ꯍꯨꯏ ꯑꯁꯤꯐꯥꯎ ꯑꯩꯈꯣꯏ ꯃꯔꯤꯅ ꯁꯦꯟꯅꯕ ꯉꯝꯗꯦ꯫ ꯍꯧꯖꯤꯛ ꯋꯥꯏ ꯄꯨꯜꯂꯝꯃꯤ, ꯉꯥꯏꯍꯥꯛ ꯑꯁꯥꯏꯐꯥꯎ ꯆꯠꯊꯣꯛꯎꯕꯗ ꯅꯥꯟꯊꯣꯛꯑꯒ ꯍꯦꯛꯇ ꯂꯩꯔꯝꯃꯤꯗꯨꯅꯤ꯫ ꯃꯁꯤꯒꯤ ꯋꯥꯁꯦ ꯇꯣꯛꯑꯁꯤꯗ ꯍꯥꯏꯔꯛꯈꯤ꯫ ꯅꯨꯃꯤꯠꯇꯣ ꯑꯩꯁꯦ ꯃꯪꯁꯨ ꯌꯥꯝꯅ ꯅꯨꯡꯉꯥꯏꯔꯝꯗꯦ꯫ ꯑꯩꯈꯣꯏꯒꯤ ꯂꯧꯇꯥꯡꯁꯪ ꯃꯅꯨꯡ ꯑꯁꯤꯗ ꯕꯕꯥꯁꯦ ꯇꯨꯝꯕꯗꯒꯤ ꯍꯧꯒꯠꯂꯛꯇ꯭ꯔꯦ ꯍꯥꯏꯗꯅ ꯑꯩꯅ "ꯕꯕꯥ, ꯕꯕꯥ" ꯍꯥꯏꯗꯅ ꯃꯁꯥ ꯅꯣꯝꯗꯨꯅ ꯌꯥꯝꯅ ꯀꯞꯄꯝꯃꯤ꯫ ꯀꯣꯟꯅ ꯏꯃꯥꯅ ꯅꯣꯡꯉꯥꯜꯂꯝꯗꯥꯏ ꯑꯩꯁꯦ ꯀꯩꯗꯧꯔꯒꯦ ꯍꯥꯏꯗꯅ ꯏꯁꯥ ꯅꯣꯝꯗꯨꯅ ꯍꯧꯗꯣꯛꯄꯤꯔꯛꯈꯤ꯫ ꯃꯁꯤꯒꯤ ꯃꯇꯨꯡ ꯅꯣꯡ ꯍꯦꯛ ꯉꯥꯟꯕꯒ ꯕꯕꯥꯒ ꯑꯩꯒꯁꯦ ꯑꯃꯨꯛ ꯆꯤꯡꯗ ꯀꯥꯔꯛꯑꯝꯃꯤ꯫ ꯉꯁꯤꯗꯤ ꯀꯤꯍꯣꯝꯗ ꯂꯣꯏꯅ ꯍꯦꯛꯇꯣꯛꯑꯁꯤ, ꯃꯤ ꯅꯦꯛꯁꯤꯔ ꯅꯠꯇ꯭ꯔꯒ ꯈꯪꯅ ꯆꯥꯟꯅꯕꯗ ꯃꯇꯦꯡ ꯈꯔ ꯇꯧ ꯍꯥꯏꯔꯒ ꯄꯨꯟꯅ ꯍꯦꯛꯇꯣꯛꯎꯔꯁꯤ ꯍꯥꯏꯅꯗꯨꯅ ꯋꯥꯔꯤ ꯁꯨꯝ ꯁꯥꯟꯅ ꯁꯥꯟꯅꯗꯨꯅ ꯂꯥꯛꯑꯝꯃꯤ꯫ ꯃꯐꯝ ꯑꯗꯨ ꯍꯦꯛ ꯌꯧꯕꯒ ꯑꯩꯈꯣꯏꯒ ꯊꯪꯅꯕ ꯏꯌꯥꯝꯕ ꯊꯦꯅꯥꯎꯒꯤ ꯂꯧꯇꯥꯡꯁꯪ ꯃꯅꯨꯡ ꯑꯗꯨꯗ ꯃꯤ ꯑꯃ ꯍꯤꯞꯄꯒ ꯂꯣꯡꯗꯥ ꯇꯥꯔꯒ ꯇꯨꯝꯃꯒ ꯂꯩꯕ ꯑꯃ ꯑꯩꯅ ꯎꯔꯛꯈꯤ꯫ ꯀꯣꯟꯅ ꯑꯩꯅ ꯌꯦꯡꯗ ꯌꯦꯡꯁꯤꯜꯂꯨꯕ ꯃꯇꯝꯗꯗꯤ ꯏꯌꯥꯝꯕ ꯊꯦꯅꯥꯎꯒꯤ ꯅꯨꯄꯤ ꯑꯟꯇꯤꯗꯨ ꯑꯣꯏꯔꯝꯃꯤ꯫ ꯕꯕꯥꯗꯁꯨ ꯑꯩꯅ "ꯕꯕꯥ, ꯊꯦꯅꯥꯎꯒꯤ ꯅꯨꯄꯤ ꯑꯟꯇꯤꯁꯦ ꯃꯈꯣꯏ ꯂꯧꯇꯥꯡꯁꯪ ꯃꯅꯨꯡꯗ ꯇꯨꯝꯃꯒ ꯂꯩꯔꯦ꯫ ꯉꯔꯥꯡ ꯑꯍꯤꯡ ꯑꯁꯤꯗ ꯑꯗꯨꯝ ꯑꯍꯤꯡ ꯂꯦꯛꯑꯕ꯭ꯔꯥ?" ꯍꯪꯉꯝꯃꯤ꯫ ꯕꯕꯥꯅ ꯑꯃꯨꯛ "ꯈꯪꯗꯦ ꯏꯕꯨꯡꯉꯣ, ꯉꯔꯥꯡ ꯈꯔ ꯃꯥꯒꯤ ꯅꯨꯄꯥꯅ ꯐꯨꯗꯈꯤꯕꯗꯨꯗ ꯑꯁꯤꯗ ꯑꯗꯨꯝ ꯇꯨꯝꯃꯝꯕꯁꯨ ꯈꯪꯄꯣꯠꯇꯦ꯫ ꯂꯥꯛꯑꯣꯁꯦ, ꯅꯨꯡꯁꯥ ꯀꯥ ꯍꯦꯟꯅ ꯌꯥꯛꯇ꯭ꯔꯤꯉꯩ ꯊꯕꯛꯁꯦ ꯊꯨꯅ ꯂꯣꯏꯁꯤꯟꯅꯕ ꯇꯧꯁꯤ" ꯍꯥꯏꯗꯅ ꯕꯕꯥꯒ ꯑꯩꯒ ꯊꯕꯛ ꯁꯨꯕ ꯍꯧꯔꯝꯃꯤ꯫ ꯀꯣꯟꯅ ꯉꯥꯏꯍꯥꯛ ꯋꯥꯕꯒꯤ ꯄꯣꯊꯥꯕ ꯃꯇꯝ ꯄꯨꯡ 10 ꯇꯥꯔꯛꯄꯒꯤ ꯃꯇꯝ ꯑꯗꯥꯏꯗ ꯑꯩꯅ ꯍꯥꯏꯐꯦꯠꯇꯪ ꯂꯦꯞꯈꯠꯂꯒ ꯌꯦꯡꯉꯨꯕ ꯃꯇꯝꯗꯗꯤ ꯏꯇꯩꯃ ꯑꯟꯇꯤꯗꯤ ꯑꯗꯨꯝ ꯃꯥꯒꯤ ꯍꯥꯟꯅꯒꯤ ꯇꯨꯝꯃꯝꯕ ꯃꯇꯧ ꯑꯗꯨꯗ ꯇꯨꯝꯃꯒ ꯂꯩꯕ ꯑꯃ ꯑꯩꯅ ꯎꯔꯝꯃꯤ꯫ ꯕꯕꯥꯗꯁꯨ ꯑꯩꯅ "ꯕꯕꯥ, ꯑꯟꯇꯤꯁꯦ ꯉꯁꯥꯏ ꯃꯥꯅ ꯇꯨꯝꯃꯝꯕꯗꯨꯒꯤ ꯃꯑꯣꯡ ꯃꯇꯧ ꯑꯗꯨꯗ ꯑꯗꯨꯃꯛ ꯇꯨꯝꯃꯒ ꯂꯩꯕ ꯎꯏ꯫ ꯀꯩꯗꯧꯔꯕꯖꯥꯠꯅꯣ ꯃꯁꯤꯕꯨ?" ꯍꯪꯉꯝꯃꯤ꯫ ꯕꯕꯥꯅ ꯑꯃꯨꯛ "ꯀꯩꯁꯨ ꯑꯣꯏꯔꯝꯃꯣꯏ ꯏꯕꯨꯡꯉꯣ, ꯌꯦꯡꯉꯨꯅꯨ꯫ ꯅꯪꯒꯤ ꯇꯧꯐꯝ ꯊꯣꯛꯄ ꯑꯗꯨꯝ ꯇꯧ" ꯍꯥꯏꯔꯛꯈꯤ꯫ ꯑꯗꯨꯕꯨ ꯑꯃꯨꯛꯀꯁꯨ ꯀꯣꯟꯅ ꯄꯨꯡ 12 ꯇꯥꯔꯛꯄ ꯅꯨꯃꯤꯠ ꯆꯞ ꯌꯨꯡꯕ ꯃꯇꯝ ꯑꯗꯥꯏ ꯐꯥꯎ ꯃꯥꯅ ꯇꯨꯝꯃꯤꯕ ꯐꯤꯕꯝ ꯑꯗꯨꯗꯒꯤ ꯑꯍꯣꯡꯕ ꯑꯃꯠꯇ ꯂꯩꯇꯅ ꯁꯨꯝ ꯂꯣꯡꯈꯥꯛ ꯂꯣꯡꯅ ꯇꯨꯝꯃꯒ ꯂꯩꯔꯝꯕꯗꯒꯤ ꯍꯟꯗꯛꯇꯤ ꯕꯕꯥꯅ "ꯏꯕꯨꯡꯉꯣ, ꯅꯪꯅ ꯍꯥꯏꯒꯨꯝꯅ ꯃꯥꯏꯁꯦ ꯃꯑꯣꯡ ꯑꯃꯅꯤ꯫ ꯏꯄꯥ ꯆꯪꯕꯗꯤ ꯅꯨꯡꯉꯥꯏꯇꯦ, ꯅꯪ ꯑꯃꯨꯛꯇ ꯃꯅꯥꯛꯇ ꯆꯪꯁꯜꯂꯒ ꯌꯦꯡꯉꯨꯆꯣ" ꯍꯥꯏꯔꯛꯄꯗꯒꯤ ꯑꯩꯁꯨ ꯃꯅꯥꯛꯇ ꯑꯃꯨꯛ ꯄ꯭ꯔꯞ ꯄ꯭ꯔꯞ ꯆꯪꯁꯜꯂꯒ ꯌꯦꯡꯉꯨꯕ ꯃꯇꯝꯗꯗꯤ ꯑꯟꯇꯤꯗꯨ ꯃꯅꯥꯛꯇ ꯂꯧ ꯍꯤꯗꯥꯛ ꯕꯣꯇꯜ ꯑꯃꯒ ꯃꯁꯥꯗꯣ ꯍꯌꯤꯡ ꯋꯥ ꯋꯥ ꯏꯜꯂꯒ ꯁꯤꯔꯒ ꯂꯩꯔꯝꯈꯤ꯫ ꯑꯩꯅ ꯍꯦꯛ ꯆꯪꯁꯜꯂꯒ ꯍꯦꯛ ꯌꯦꯡꯉꯨꯕꯗꯁꯨ ꯑꯗꯨꯝ ꯈꯪꯉꯝꯃꯤ, ꯑꯟꯇꯤꯁꯦ ꯁꯤꯔꯦ ꯍꯥꯏꯕꯁꯤ꯫ ꯃꯗꯨꯗꯒꯤ ꯑꯩꯁꯦ ꯏꯁꯥꯗ ꯄꯥꯈꯠꯄ ꯑꯀꯤꯕ ꯑꯃ ꯄꯣꯛꯈꯤꯕꯗꯒꯤ ꯁꯣꯔꯐꯥꯎ ꯊꯕꯦꯠ ꯊꯕꯦꯠ ꯍꯣꯜꯂꯒ ꯈꯣꯟꯖꯦꯜ ꯅꯤꯛꯂꯞ ꯅꯤꯛꯂꯞ ꯇꯧꯔꯒ ꯕꯕꯥꯕꯨ ꯇꯥꯅꯕ ꯀꯟꯅ ꯀꯟꯅ ꯀꯧꯔꯝꯃꯤ꯫ ꯕꯕꯥꯁꯨ ꯆꯦꯟꯁꯤꯜꯂꯛꯇꯨꯅ ꯑꯣꯏꯔꯝꯃꯤꯕ ꯃꯇꯧ ꯑꯗꯨ ꯎꯕꯗ ꯄꯨꯡꯉꯛ ꯉꯛꯈꯤ꯫ ꯀꯔꯤ ꯃꯇꯧꯅꯣ ꯃꯁꯤꯗꯤ, ꯃꯪꯂ ꯇꯥꯏꯕꯪꯂ ꯍꯥꯏꯗꯅ ꯕꯕꯥꯒ ꯑꯩꯒꯁꯤ ꯌꯥꯝꯅ ꯄꯥꯈꯠꯂꯝꯃꯤ꯫ ꯀꯣꯟꯅ ꯃꯌꯥꯝꯗ ꯄꯥꯎ ꯍꯥꯏꯗꯨꯅ ꯃꯐꯝ ꯑꯗꯨꯗ ꯈꯨꯟꯖꯥ ꯃꯌꯥꯝ ꯑꯃ ꯂꯥꯛꯇꯨꯅ ꯑꯁꯤꯕꯗꯨ ꯃꯈꯥꯗ ꯊꯥꯡꯊꯔꯝꯃꯤ꯫ ꯃꯌꯥꯝꯅꯁꯨ ꯕꯕꯥꯒ ꯑꯩꯒꯗ ꯀꯃꯥꯏꯅ ꯇꯧꯔꯤꯅꯣ ꯍꯪꯉꯛꯄꯗ ꯕꯕꯥꯒ ꯑꯩꯒꯁꯦ ꯈꯨꯝꯐꯝ ꯂꯩꯔꯝꯗꯦ꯫ ꯃꯥꯒꯤ ꯅꯨꯄꯥꯗꯨꯁꯨ ꯃꯥꯒꯤ ꯅꯨꯄꯤꯅ ꯑꯗꯨꯝꯅ ꯂꯩꯔꯝꯕꯗꯨꯗ ꯃꯊꯃꯣꯏ ꯁꯣꯛꯅ ꯀꯞꯄꯝꯃꯤ꯫ ꯉꯔꯥꯡ ꯅꯪꯒꯤ ꯆꯥꯛ ꯁꯔꯨꯛ ꯂꯩꯍꯧꯔꯤ, ꯃꯗꯨꯗ ꯆꯥꯔꯝꯃꯒꯗꯤ ꯍꯥꯏꯗꯅ ꯄꯦꯟꯗꯅ ꯀꯞꯄꯝꯃꯤ꯫ ꯅꯨꯃꯤꯠꯇꯨꯗꯒꯤ ꯍꯧꯅ ꯆꯤꯡꯒꯤ ꯂꯧꯇꯥꯡ ꯁꯪ ꯑꯁꯤ ꯇꯞꯅ ꯇꯞꯅ ꯇꯝꯅꯕ ꯍꯧꯔꯛꯑꯝꯃꯤ꯫ ꯕꯕꯥꯒ ꯑꯩꯒꯁꯨ ꯆꯠꯇꯕ ꯌꯥꯗꯕꯅꯤꯅ ꯅꯨꯡꯇꯤꯒꯤ ꯑꯗꯨꯝ ꯆꯠꯂꯝꯃꯤ꯫ ꯑꯗꯨꯕꯨ ꯑꯩꯈꯣꯏꯒ ꯊꯪꯅꯔꯤꯕ ꯏꯌꯥꯝꯕ ꯊꯦꯅꯥꯎꯒꯤ ꯏꯪꯈꯣꯜ ꯁꯔꯨꯛ ꯑꯗꯨꯗꯤ ꯃꯥꯒꯤ ꯅꯨꯄꯤ ꯂꯩꯈꯤꯗꯕꯗꯒꯤ ꯃꯐꯝ ꯑꯗꯨ ꯁꯦꯝꯕ ꯁꯥꯕ ꯇꯧꯗꯕꯗꯒꯤ ꯅꯣꯡꯃ ꯅꯣꯡꯃꯒꯤ ꯁꯣꯡꯖꯜꯂꯛꯑꯝꯃꯤ꯫ ꯕꯕꯥꯒ ꯑꯩꯒꯅꯁꯨ ꯌꯥꯔꯤꯕ ꯃꯈꯩ ꯃꯈꯣꯏꯒ ꯑꯩꯈꯣꯏꯒ ꯇꯥꯏꯅꯔꯤꯕ ꯃꯐꯝꯗꯨ ꯃꯇꯝ ꯑꯅꯝꯕꯗ ꯑꯗꯨꯝ ꯁꯦꯡꯗꯣꯛꯄꯤꯔꯝꯃꯤ꯫ ꯅꯣꯡꯃꯗꯤ ꯕꯕꯥꯅ ꯑꯩꯉꯣꯟꯗ "ꯏꯕꯨꯡꯉꯣ, ꯏꯁꯤꯡ ꯊꯛꯀꯦ, ꯏꯁꯤꯡ ꯂꯧꯔꯨꯆꯣ" ꯍꯥꯏꯔꯛꯈꯤ꯫ ꯃꯗꯨꯗ ꯑꯩꯁꯨ ꯑꯩꯈꯣꯏꯒꯤ ꯂꯧꯇꯥꯡ ꯁꯪ ꯑꯗꯨꯗꯒꯤ ꯏꯁꯤꯡꯗꯨ ꯂꯧꯕ ꯆꯠꯀꯦ ꯍꯦꯛ ꯇꯧꯔꯛꯄꯗ, ꯂꯧꯇꯥꯡ ꯁꯪ ꯃꯅꯨꯡ ꯑꯗꯨꯗꯒꯤ ꯏꯁꯤꯡ ꯕꯣꯇꯜꯁꯤ ꯃꯤ ꯑꯃꯅ ꯑꯋꯣꯏꯅꯅ ꯄꯥꯏꯔꯒ ꯂꯪꯁꯤꯜꯂꯛꯄꯒꯤ ꯃꯑꯣꯡꯗ ꯕꯕꯥꯒ ꯑꯩꯒꯤ ꯅꯥꯛꯇ ꯂꯪꯁꯤꯜꯂꯛꯈꯤ꯫ ꯑꯉꯛꯄꯅꯤ, ꯅꯨꯃꯤꯠꯇꯨ ꯑꯩꯁꯨ ꯃꯇꯧ ꯑꯗꯨꯗ ꯀꯤꯃꯟꯈꯤꯗꯨꯅ, "ꯀꯩꯅꯣ ꯕꯕꯥ ꯇꯧꯔꯤꯁꯤꯕꯣ? ꯑꯩ ꯌꯥꯝꯅ ꯀꯤꯔꯦ, ꯃꯈꯥꯗ ꯀꯨꯝꯃꯁꯤ" ꯍꯥꯏꯔꯝꯃꯤ꯫ ꯕꯕꯥꯁꯨ ꯃꯁꯥꯗ ꯄꯨꯡꯉꯛ ꯍꯦꯛ ꯉꯛꯈꯤ꯫ ꯃꯁꯤꯅꯁꯨ ꯂꯣꯏꯕ ꯅꯠꯇ꯭ꯔꯤ, ꯕꯕꯥꯒ ꯑꯩꯒꯅ ꯑꯋꯥ ꯄꯣꯊꯥꯕꯗ ꯆꯥꯒꯦ ꯊꯝꯕ ꯃꯀꯨ ꯈꯣꯛꯄ ꯀꯤꯍꯣꯝ ꯑꯗꯨ ꯃꯈꯥꯗ ꯄꯣꯞ ꯂꯥꯎꯅ ꯇꯥꯔꯒ ꯁꯨꯝ ꯑꯣꯜꯂ ꯑꯣꯜꯂꯒ ꯑꯩꯈꯣꯏꯒꯤ ꯅꯥꯛꯇ ꯀꯤꯍꯣꯝ ꯃꯀꯨ ꯈꯣꯛꯄꯗꯨ ꯅꯛꯁꯤꯜꯂꯛꯈꯤ꯫ ꯇꯁꯦꯡꯅ ꯍꯥꯏꯔꯕꯗ ꯇꯧꯔꯛꯏꯕ ꯃꯇꯧꯗꯨ ꯃꯤ ꯑꯃꯅ ꯑꯩꯈꯣꯏꯗ ꯂꯛꯅꯔꯛꯄꯒꯤ ꯃꯑꯣꯡꯅꯤ꯫ ꯀꯣꯟꯅꯊꯪꯗ ꯕꯕꯥꯅ ꯍꯧꯖꯤꯛꯀꯤ ꯑꯟꯇꯤꯒꯤ ꯑꯁꯦꯡꯕ ꯃꯃꯤꯡꯁꯤ ꯄꯜꯂꯒ ꯑꯁꯨꯝꯅ ꯍꯥꯏꯔꯝꯃꯤ, "ꯅꯁꯛ ꯃꯃꯤꯡ ꯃꯁꯛ ꯃꯨꯟꯅ ꯈꯪꯉꯤ, ꯅꯪ ꯃꯗꯨꯗꯒꯤ ꯄꯨꯡꯍꯦꯟ ꯍꯦꯟꯖꯜꯂꯛꯀꯅꯨ" ꯍꯥꯏꯗꯅ ꯕꯕꯥꯅ ꯃꯐꯝ ꯑꯗꯨꯗ ꯂꯥꯎꯔꯝꯃꯤ꯫ ꯑꯗꯨꯝꯅ ꯕꯕꯥꯅ ꯍꯦꯛ ꯂꯥꯎꯔꯨꯕꯗꯒꯤ ꯑꯃꯨꯛ ꯆꯞ ꯍꯦꯛ ꯂꯦꯞꯈꯤ꯫ ꯅꯨꯃꯤꯠꯇꯨꯁꯨ ꯑꯩꯈꯣꯏꯁꯦ ꯊꯕꯛ ꯀꯥ ꯍꯦꯟꯅ ꯁꯨꯗ꯭ꯔꯤꯉꯩ ꯌꯨꯝꯗ ꯑꯗꯨꯝ ꯍꯜꯂꯛꯑꯝꯃꯤ꯫ ꯃꯗꯨꯒꯤ ꯃꯇꯨꯡ ꯐꯅ ꯀꯨꯏꯔꯐꯥꯎ ꯑꯩꯈꯣꯏꯁꯦ ꯆꯤꯡꯗ ꯀꯥꯔꯝꯗꯦ꯫ ꯕꯕꯥꯁꯨ ꯈꯨꯟꯒꯤ ꯃꯤꯗ ꯄꯥꯎ ꯇꯝꯕꯗ ꯀꯅꯥꯅꯁꯨ ꯊꯥꯖꯕꯤꯔꯝꯗꯦ꯫ ꯑꯩꯁꯨ ꯆꯤꯡ ꯃꯊꯛ ꯑꯗꯨꯗ ꯑꯃꯨꯛ ꯍꯟꯅ ꯆꯠꯅꯤꯡꯕ ꯏꯁꯥꯗ ꯄꯣꯛꯈꯤꯗꯦ ꯀꯤꯕꯗꯒꯤ꯫ ꯑꯗꯨꯕꯨ ꯕꯕꯥꯅꯗꯤ ꯆꯠꯁꯤ ꯆꯠꯁꯤ ꯍꯧꯃꯟꯗꯅ ꯑꯩꯈꯣꯏꯁꯦ ꯈꯨꯟꯒꯤ ꯃꯤ ꯑꯃ ꯑꯅꯤ ꯅꯦꯛꯑꯒ ꯃꯐꯝ ꯑꯗꯨꯗ ꯂꯥꯛꯑꯝꯃꯤ꯫ ꯉꯛꯂꯤꯕꯗꯤ ꯃꯐꯝ ꯑꯗꯨꯗ ꯃꯤ ꯈꯔ ꯌꯥꯝꯅ ꯆꯠꯂꯕꯗꯤ ꯀꯔꯤꯁꯨ ꯇꯧꯔꯛꯇꯦ꯫ ꯐꯅ ꯃꯁꯤ ꯑꯣꯏꯗꯨꯅꯁꯨ ꯅꯨꯡꯇꯤꯒꯤ ꯃꯤ ꯅꯦꯛꯑꯒ ꯆꯠꯄꯗꯤ ꯉꯝꯗꯕꯅꯤꯅ ꯕꯕꯥꯒ ꯑꯩꯒꯗ ꯑꯗꯨꯝ ꯆꯠꯂꯝꯃꯤ꯫ ꯅꯨꯄꯤꯗꯨꯅ ꯁꯤꯔꯝꯕ ꯂꯧꯇꯥꯡꯁꯪ ꯑꯗꯨꯁꯨ ꯅꯨꯡꯁꯤꯠꯁꯨ ꯀꯥ ꯍꯦꯟꯅ ꯁꯤꯠꯄꯁꯨ ꯅꯠꯇꯦ꯫ ꯍꯦꯛꯇ ꯇꯦꯛꯊꯔꯛꯀꯗꯕꯒꯤ ꯃꯑꯣꯡꯗ ꯍꯥꯏ ꯅꯣꯝꯕ ꯀꯟꯅ ꯍꯦꯛꯇ ꯇꯧꯔꯛꯑꯝꯃꯤ꯫ ꯃꯗꯨꯗꯤ ꯑꯔꯥꯏꯕꯅꯤ, ꯈ꯭ꯋꯥꯏꯗꯒꯤ ꯀꯤꯕꯗꯤ ꯕꯕꯥꯒ ꯑꯩꯒꯅ ꯄꯥꯏꯔꯝꯕ ꯊꯕꯛ ꯁꯨꯕꯒꯤ ꯈꯨꯠꯁꯨ ꯈꯨꯠꯂꯥꯏꯁꯦ ꯍꯧꯖꯤꯛꯇ ꯅꯥꯛ ꯌꯦꯠ ꯇꯨꯡꯗ ꯊꯅꯝꯕꯁꯤ ꯈꯨꯠꯅ ꯂꯧꯒꯦ ꯍꯥꯏꯗꯅ ꯃꯥꯔꯨꯕꯗ ꯂꯥꯞꯅ ꯂꯥꯞꯅ ꯍꯦꯛꯇ ꯂꯩꯔꯝꯃꯤ꯫ ꯍꯥꯏꯕꯗꯤ ꯃꯤ ꯑꯃꯅ ꯇꯨꯃꯤꯟꯅ ꯄꯥꯏꯔꯒ ꯃꯐꯝ ꯑꯃꯗ ꯊꯅꯝꯕꯒꯤ ꯃꯑꯣꯡꯗꯅꯤ꯫ ꯀꯥ ꯍꯦꯟꯅ ꯍꯦꯟꯖꯜꯂꯛꯑꯒꯅ ꯃꯃꯥꯡꯗ ꯕꯕꯥꯅ ꯃꯃꯤꯡ ꯄꯜꯂꯒ ꯆꯩ ꯉꯥꯡꯕꯗꯨ, ꯑꯗꯨꯃꯥꯏꯅ ꯍꯦꯛ ꯇꯧꯔꯒꯗꯤ ꯑꯃꯨꯛ ꯆꯞ ꯍꯦꯛ ꯂꯦꯞꯈꯤ꯫ ꯃꯇꯧ ꯀꯌꯥꯁꯤꯗꯒꯤ ꯕꯕꯥꯅ ꯅꯨꯄꯥ ꯑꯗꯨꯗ ꯃꯈꯣꯏꯒꯤ ꯂꯧꯇꯥꯡꯁꯪ ꯑꯗꯨ ꯃꯩ ꯊꯥꯗꯣꯛꯎ ꯂꯥꯎ, ꯍꯧꯖꯤꯛ ꯇꯝꯅꯕꯗ ꯂꯩꯕ ꯉꯝꯗ꯭ꯔꯦ꯫ ꯅꯪꯒꯤ ꯃꯐꯝꯗꯨꯁꯨ ꯀꯣꯛꯊꯣꯛ ꯁꯦꯡꯗꯣꯛꯑꯒ ꯁꯤꯠ ꯅꯥꯟꯅ ꯏꯟꯁꯥꯡ ꯅꯥꯄꯤ ꯊꯥꯕ ꯍꯧꯔꯣ ꯍꯥꯏꯔꯨꯕꯗ ꯃꯥꯒꯤ ꯅꯨꯄꯥꯁꯨ ꯈꯪꯉꯕ ꯃꯥꯜꯂꯤ꯫ ꯃꯈꯣꯏꯒꯤ ꯂꯧꯇꯥꯡꯁꯪ ꯑꯗꯨ ꯃꯩꯅ ꯇꯨꯝꯅ ꯊꯥꯗꯣꯛꯑꯝꯃꯤ꯫ ꯃꯗꯨꯐꯥꯎ ꯇꯝꯅꯕꯗꯤ ꯂꯦꯞꯄꯝꯗꯦ꯫ ꯃꯇꯝ ꯄꯨꯝꯕꯗ ꯕꯕꯥꯒ ꯑꯩꯒꯗ ꯂꯛꯅꯔꯛꯄꯒꯤ ꯃꯑꯣꯡ ꯃꯇꯧꯁꯦ ꯂꯦꯞꯇꯅ ꯇꯧꯔꯛꯈꯤ꯫ ꯀꯣꯟꯅꯗꯤ ꯕꯕꯥꯅ ꯃꯐꯝ ꯑꯁꯤꯗ ꯑꯩꯈꯣꯏ ꯊꯕꯛ ꯁꯨꯕ ꯉꯝꯃꯔꯣꯏ, ꯑꯗꯨꯅ ꯑꯇꯣꯞꯄ ꯃꯐꯝ ꯑꯃ ꯌꯦꯡꯉꯁꯤ ꯍꯥꯏꯗꯅ ꯍꯥꯎꯗꯒꯤ ꯇꯣꯉꯥꯟꯅ ꯂꯝ ꯂꯩꯔꯒ ꯑꯃꯨꯛ ꯑꯩꯈꯣꯏꯒꯤ ꯃꯐꯝ ꯑꯅꯧꯕ ꯑꯃꯃꯨꯛ ꯕꯕꯥꯒ ꯑꯩꯒꯅ ꯁꯦꯝꯒꯠ ꯁꯥꯒꯠꯂꯝꯃꯤ꯫ ꯃꯐꯝ ꯑꯗꯨꯁꯨ ꯍꯧꯖꯤꯛ ꯍꯧꯖꯤꯛ ꯐꯥꯎ ꯂꯥꯜꯂꯒ ꯃꯤ ꯆꯠꯄ ꯉꯝꯅꯗ꯭ꯔꯤ꯫ ꯑꯗꯨꯕꯨ ꯃꯐꯝ ꯑꯗꯨꯗꯤ ꯕꯕꯥꯒ ꯑꯩꯒꯅ ꯑꯇꯣꯞꯄ ꯃꯐꯝ ꯑꯃꯗ ꯍꯣꯡꯗꯣꯛꯆꯔꯛꯑꯕꯁꯨ ꯇꯝꯅꯕꯗꯤ ꯅꯣꯡꯃ ꯅꯣꯡꯃꯒꯤ ꯍꯦꯟꯒꯠꯂꯛꯈꯤ꯫ ꯍꯥꯟꯅ ꯑꯩꯈꯣꯏꯅ ꯍꯥꯏꯕ ꯋꯥꯗ ꯊꯥꯖꯔꯝꯗꯕꯗꯣ ꯍꯧꯖꯤꯛꯇꯤ ꯈꯨꯟꯖꯥꯁꯤꯡꯁꯨ ꯃꯁꯥ ꯃꯁꯥꯗ ꯊꯦꯡꯅꯔꯛꯄꯗꯒꯤ ꯃꯈꯣꯏꯁꯨ ꯃꯐꯝ ꯑꯗꯨ ꯂꯥꯜꯂꯒ ꯆꯠꯄ ꯉꯝꯅꯔꯝꯗꯦ꯫ ꯐꯅ ꯃꯁꯤ ꯑꯣꯏꯗꯨꯅꯁꯨ ꯑꯩꯈꯣꯏꯒꯤ ꯈꯨꯜ ꯑꯁꯤꯗ ꯏꯟꯁꯥꯡ ꯅꯥꯄꯤ ꯍꯨꯔꯥꯟꯕ ꯆꯠꯄ ꯀꯥꯡꯕꯨ ꯑꯃꯁꯨ ꯂꯩꯔꯝꯃꯤ꯫ ꯃꯈꯣꯏꯁꯤ ꯑꯍꯟꯅꯗꯤ ꯇꯧꯔꯝꯗꯦ, ꯅꯍꯥ ꯑꯩꯈꯣꯏꯒꯨꯝꯕ ꯑꯩꯈꯣꯏꯗꯒꯤ ꯈꯔ ꯃꯈꯥ ꯇꯥꯕ ꯉꯥꯎꯁꯤꯟꯅꯕ ꯃꯤꯑꯣꯏ ꯈꯔ ꯂꯩ꯫ ꯃꯗꯨꯗ ꯃꯈꯣꯏꯁꯤ ꯅꯨꯃꯤꯠ ꯑꯃ ꯂꯦꯞꯊꯣꯛꯅꯔꯒ ꯍꯧꯖꯤꯛꯀꯤ ꯑꯩꯈꯣꯏꯅ ꯏꯟꯁꯥꯡ ꯅꯥꯄꯤ ꯊꯥꯔꯒ ꯏꯪꯈꯣꯜ ꯀꯣꯏꯔꯝꯕ ꯃꯐꯝ ꯑꯁꯤꯗ ꯍꯨꯔꯥꯟꯕ ꯆꯪꯉꯛꯈꯤ꯫ ꯑꯩꯈꯣꯏꯁꯨ ꯃꯐꯝ ꯑꯗꯨꯗꯒꯤ ꯍꯣꯡꯗꯣꯛꯆꯔꯦ ꯍꯥꯏꯖꯕꯒꯤ ꯋꯥꯅꯤ꯫ ꯃꯐꯝ ꯑꯗꯨꯗ ꯏꯟꯁꯥꯡ ꯅꯥꯄꯤ ꯃꯌꯥꯝ ꯑꯃ ꯄꯥꯜꯍꯧꯔꯤꯕꯅꯤ꯫ ꯑꯗꯨꯕꯨ ꯇꯝꯅꯕ ꯍꯦꯟꯒꯠꯂꯛꯄꯗꯒꯤ ꯏꯃꯥꯅ ꯃꯐꯝ ꯑꯗꯨꯗ ꯑꯃꯨꯛ ꯍꯟꯅ ꯆꯪꯉꯨꯔꯅꯨ ꯍꯥꯏꯔꯛꯄꯗꯒꯤ ꯏꯟꯁꯥꯡꯁꯤꯡ ꯑꯗꯨ ꯍꯦꯛꯄ ꯂꯣꯏꯁꯤꯟꯗꯅ ꯑꯩꯈꯣꯏꯁꯨ ꯑꯗꯨꯝ ꯍꯣꯡꯗꯣꯛꯆꯔꯛꯑꯕꯅꯤ꯫ ꯃꯗꯨꯗ ꯃꯈꯣꯏꯁꯦ ꯍꯨꯔꯥꯟꯕ ꯀꯥꯡꯕꯨꯗꯨꯅ ꯑꯌꯨꯛ ꯅꯨꯡꯊꯤꯟꯗ ꯐꯥꯎ ꯇꯝꯅꯕꯗ ꯈꯥꯡ ꯂꯥꯛꯄ ꯉꯝꯗ꯭ꯔꯕ ꯃꯐꯝ ꯑꯗꯨꯗ ꯍꯨꯔꯥꯟꯕ ꯆꯪꯁꯤꯜꯂꯛꯇꯨꯅ ꯀꯣꯕꯤ ꯊꯕꯤꯒꯨꯝꯕ ꯏꯟꯁꯥꯡ ꯅꯥꯄꯤ ꯀꯟꯅ ꯍꯨꯔꯥꯜꯂꯤꯉꯩ, ꯐꯨꯔꯤꯠ ꯈꯔ ꯆꯤꯡꯉꯛ, ꯃꯁꯝ ꯈꯔ ꯐꯣꯏꯔꯛ ꯇꯧꯔ ꯑꯗꯨꯐꯥꯎ ꯃꯈꯣꯏ ꯃꯁꯦꯟ ꯑꯅꯤ ꯈꯟꯅꯗꯨꯅ ꯑꯗꯨꯝ ꯍꯨꯔꯥꯜꯂꯤꯉꯩ, ꯑꯩꯈꯣꯏꯒꯤ ꯂꯧꯇꯥꯡ ꯁꯪ ꯑꯗꯨꯗ ꯍꯅꯨꯕꯤ ꯃꯥꯟꯕꯤ ꯅꯨꯄꯤ ꯑꯃ ꯐꯝꯃꯒ ꯃꯈꯣꯏꯗ ꯌꯦꯡꯉꯒ ꯂꯩꯔꯝꯃꯤ꯫ ꯃꯗꯨꯗ ꯃꯈꯣꯏꯁꯨ ꯀꯅꯥꯅꯣ ꯀꯅꯥꯅꯣ ꯍꯥꯏꯗꯨꯅ ꯁꯨꯝ ꯃꯅꯥꯛꯇ ꯆꯪꯁꯜꯂꯨꯕꯗ, ꯍꯅꯨꯕꯤ ꯅꯨꯄꯤꯗꯨꯒꯤ ꯃꯀꯣꯛꯇꯨ ꯃꯈꯣꯏꯒꯤ ꯃꯈꯣꯡ ꯃꯌꯥꯗ ꯄꯣꯞ ꯂꯥꯎꯅ ꯀꯦꯜꯂꯛꯈꯤ ꯍꯥꯏ꯫ ꯑꯗꯨꯒ ꯃꯁꯥꯗꯨꯅ ꯐꯨꯛ ꯂꯥꯎꯅ ꯍꯧꯒꯠꯂꯛꯈꯤ꯫ ꯃꯁꯤ ꯆꯨꯝꯕ꯭ꯔꯥ ꯂꯥꯟꯕ꯭ꯔꯥꯗꯤ ꯈꯪꯗꯦ, ꯍꯨꯔꯥꯟꯕ ꯀꯥꯡꯕꯨꯁꯤꯡ ꯑꯗꯨꯅ ꯀꯣꯟꯅ ꯃꯌꯥꯝꯗ ꯋꯥꯔꯤ ꯇꯝꯃꯛꯄꯗ ꯈꯪꯖꯕꯅꯤ꯫ ꯃꯗꯨꯗꯒꯤ ꯃꯈꯣꯏꯁꯤ "ꯑꯣ ꯏꯃꯥ, ꯏꯃꯥ" ꯍꯥꯏꯗꯨꯅ ꯍꯧ ꯊꯥꯗꯅ ꯆꯦꯟꯅꯔꯛꯈꯤ꯫ ꯀꯣꯟꯅꯊꯪꯗ ꯃꯥꯏꯕ ꯃꯥꯏꯕꯤ ꯇꯥꯟꯅꯔꯒ ꯃꯐꯝ ꯑꯗꯨ ꯌꯦꯡꯍꯟꯕ ꯃꯇꯝꯗ, ꯃꯥꯏꯕ ꯃꯥꯏꯕꯤꯅꯁꯨ ꯑꯗꯨꯝ ꯃꯌꯦꯛ ꯁꯦꯡꯅ ꯍꯥꯏꯔꯛꯈꯤ, ꯍꯧꯖꯤꯛ ꯍꯧꯖꯤꯛ ꯃꯐꯝ ꯑꯁꯤꯗ ꯀꯟꯅ ꯇꯝꯅꯔꯤꯕꯁꯤ ꯃꯐꯝ ꯑꯁꯤꯗ ꯂꯩꯈꯤꯗ꯭ꯔꯕ ꯅꯨꯄꯤ ꯑꯗꯨꯒꯤ ꯊꯋꯥꯏꯅꯅꯤ꯫ ꯐꯔꯔꯣꯏ, ꯃꯇꯝ ꯆꯨꯞꯄꯗ ꯁꯨꯃꯥꯏꯅ ꯃꯐꯝ ꯑꯁꯤ ꯇꯝꯅꯔꯒ ꯑꯗꯨꯝ ꯂꯩꯔꯅꯤ ꯍꯥꯏꯔꯛꯈꯤ꯫ ꯃꯗꯨꯅꯕꯨ ꯍꯧꯖꯤꯛ ꯍꯧꯖꯤꯛꯁꯨ ꯃꯐꯝ ꯑꯗꯨ ꯃꯤ ꯆꯪꯕ ꯉꯝꯅꯗꯅ ꯑꯗꯨꯝ ꯂꯩꯔꯤ꯫ ꯈ꯭ꯋꯥꯏꯗꯒꯤ ꯅꯣꯛꯅꯤꯡꯕ ꯋꯥꯐꯝꯅ ꯀꯨꯀꯤꯅ ꯂꯩꯁꯟꯈ꯭ꯔꯕ ꯂꯝꯅꯤ꯫ ꯍꯟꯗꯛꯀꯤ ꯂꯥꯜ ꯑꯁꯤꯗ ꯃꯈꯣꯏꯗꯗꯤ ꯀꯔꯤ ꯐꯤꯕꯝ ꯑꯣꯏꯔꯝꯒꯗꯒꯦ ꯈꯟꯕꯗ ꯈꯨꯟꯖꯥꯁꯤꯡ ꯑꯩꯈꯣꯏꯁꯨ ꯅꯣꯛꯅꯤꯡꯕ ꯑꯃꯁꯨ ꯄꯣꯛꯇꯕ ꯅꯠꯇꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫